ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯉꯁꯤꯁꯨ ꯑꯩꯒꯤ ꯅꯨꯡꯁꯤꯖꯔꯕ ꯁꯕꯁꯀ꯭ꯔꯥꯏꯕꯔꯁꯤꯡꯅ ꯍꯥꯞꯄꯤꯔꯛꯄ ꯔꯤꯌꯦꯜ ꯍꯣꯔꯔ ꯁ꯭ꯇꯣꯔꯤ ꯑꯅꯧꯕ ꯑꯃꯃꯨꯛ ꯄꯨꯗꯨꯅ ꯂꯥꯛꯆꯔꯤ꯫ ꯋꯥꯔꯤ ꯑꯁꯤꯕꯨ ꯂꯥꯟꯊꯣꯛꯆꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ꯫ ꯐꯔꯦ, ꯑꯗꯨꯗꯤ ꯃꯌꯥꯝ ꯋꯥꯔꯤꯁꯦ ꯍꯧꯅꯕ ꯇꯧꯖꯔꯒꯦ꯫ ꯋꯥꯔꯤꯁꯦ ꯑꯩꯅ ꯑꯉꯥꯡ ꯑꯣꯏꯔꯤꯉꯩꯗ ꯊꯣꯛꯈꯤꯕ ꯊꯧꯗꯣꯛ ꯑꯃꯒꯤ ꯋꯥꯔꯤꯅꯤ꯫ ꯃꯇꯝ ꯑꯗꯨꯗ ꯑꯩꯅ ꯂꯩꯔꯤꯕ ꯃꯐꯝ ꯑꯁꯥꯏꯁꯤ ꯃꯤ ꯀꯌꯥ ꯇꯥꯗꯦ꯫ ꯌꯨꯝꯁꯦ ꯌꯥꯝꯅ ꯂꯟꯅ ꯂꯟꯅ ꯇꯥꯅꯔꯝꯃꯤ꯫ ꯅꯨꯃꯤꯠꯇꯣ ꯗꯗꯥꯅ ꯊꯕꯛ ꯆꯠꯂꯨꯕꯒꯤ ꯍꯜꯂꯛꯄ ꯂꯝꯕꯤꯗꯅꯤ꯫ ꯄꯨꯡꯁꯨ ꯐꯅꯌꯥꯝ ꯊꯦꯡꯂꯦ꯫ ꯃꯇꯝꯗꯨꯒꯤ ꯑꯣꯏꯅꯗꯤ ꯄꯨꯡ 11 ꯍꯥꯏꯕꯁꯤ ꯌꯥꯝꯅ ꯊꯦꯡꯂꯦ ꯍꯥꯏꯕ ꯇꯥꯏ꯫ ꯍꯧꯖꯤꯛꯇꯕꯨ ꯄꯨꯡ ꯊꯦꯡꯉꯁꯨ ꯃꯤ ꯑꯗꯨꯝ ꯄꯨꯡꯆꯠꯇ ꯆꯠꯅꯕꯒꯤ ꯋꯥꯅꯤ꯫ ꯊꯥꯏꯅꯗꯤ ꯂꯩꯔꯛ ꯈꯨꯜꯂꯛ ꯄꯨꯡꯁꯣꯡ ꯁꯣꯡꯉꯤꯕꯅꯤꯅ ꯈꯤꯇꯪ ꯍꯦꯛ ꯊꯦꯡꯂꯛꯂꯕꯗꯤ ꯊꯦꯡꯅ ꯃꯤ ꯆꯠꯄ ꯀꯤꯅꯔꯝꯃꯤ꯫ ꯑꯁꯨꯝꯅ ꯗꯗꯥꯁꯦ ꯁꯥꯏꯀꯜ ꯑꯃ ꯊꯧꯔꯒ ꯁꯨꯝ ꯂꯥꯛꯄꯁꯤꯗ ꯍꯧꯖꯤꯛꯀꯤ ꯑꯩꯈꯣꯏꯒꯤ ꯂꯩꯔꯛ ꯃꯇꯣꯟ ꯑꯗꯥꯏ ꯌꯧꯁꯤꯜꯂꯛꯄꯗ ꯅꯨꯄꯤ ꯑꯃ ꯂꯩꯔꯛ ꯃꯇꯣꯟ ꯕꯣꯔꯣꯏ ꯄꯥꯝꯕꯤ ꯃꯈꯣꯡ ꯑꯗꯥꯏꯗ ꯁꯨꯝ ꯇꯨꯃꯤꯟꯅ ꯂꯦꯞꯄꯒ ꯂꯩꯔꯝꯕꯁꯤ ꯗꯗꯥꯅ ꯎꯔꯛꯈꯤ꯫ ꯃꯗꯨꯗ ꯗꯗꯥꯅ, "ꯑꯣ, ꯀꯅꯥꯅꯣ ꯑꯗꯨꯗ ꯂꯩꯔꯤꯗꯣ? ꯏꯅꯦ ꯃꯦꯝꯇꯣꯟꯕꯤꯔꯣ, ꯕꯣꯔꯣꯏ ꯈꯨꯜꯂꯤꯔꯣ ꯏꯅꯦ?" ꯍꯪꯉꯝꯃꯤ꯫ ꯅꯨꯄꯤ ꯑꯗꯨ ꯑꯗꯨꯝ ꯕꯣꯔꯣꯏ ꯄꯥꯝꯕꯤ ꯃꯈꯣꯡ ꯑꯗꯣꯝꯗ ꯃꯃꯥꯏꯗꯣ ꯂꯩꯁꯤꯜꯂꯒ ꯇꯨꯃꯤꯟꯅ ꯑꯗꯨꯃꯛ ꯂꯦꯞꯄꯒ ꯂꯩ꯫ ꯗꯗꯥꯁꯨ ꯅꯨꯃꯤꯠꯇꯨ ꯍꯤꯗꯥꯛꯀ ꯈꯔ ꯉꯥꯎꯔꯕꯖꯥꯠꯅꯤ꯫ ꯑꯗꯨꯅ ꯃꯥꯒꯤ ꯁꯥꯏꯀꯜ ꯁ꯭ꯇꯦꯟ ꯌꯥꯎꯗꯕꯤꯗꯨ ꯇꯞꯅ ꯃꯈꯥꯗ ꯊꯝꯃꯒ ꯕꯣꯔꯣꯏ ꯄꯥꯝꯕꯤ ꯃꯈꯣꯡ ꯑꯗꯣꯝꯗ ꯁꯨꯝ, "ꯏꯅꯦ, ꯏꯅꯦ ꯃꯦꯝꯇꯣꯟꯕꯤ, ꯀꯩꯗꯧꯔꯤꯅꯣꯅꯦ? ꯍꯩꯗꯣ ꯑꯩꯁꯨ ꯈꯔ ꯆꯥꯒꯦ, ꯉꯁꯤꯗꯤ ꯌꯨꯒ ꯒꯟꯖꯥꯒ ꯈꯔ ꯄꯥꯔꯛꯑꯦ꯫ ꯑꯗꯨꯅ ꯏꯁꯥꯁꯦ ꯏꯃꯨꯟ ꯃꯨꯟꯗꯩ꯫ ꯕꯣꯔꯣꯏꯗꯣ ꯑꯃꯠꯇ ꯁꯥꯏꯖꯟꯒꯦ, ꯑꯗꯨꯒ ꯌꯨꯝꯗ ꯆꯪꯈ꯭ꯔꯒꯦ" ꯍꯥꯏꯗꯅ ꯗꯗꯥꯅ ꯁꯨꯝ ꯕꯣꯔꯣꯏ ꯄꯥꯝꯕꯤ ꯃꯈꯣꯡ ꯑꯗꯣꯝꯗ ꯆꯪꯁꯜꯂꯒ ꯅꯨꯄꯤꯗꯣ ꯃꯥꯅ ꯈꯜꯂꯤꯕ ꯂꯩꯀꯥꯏꯒꯤ ꯏꯅꯦ ꯃꯦꯝꯇꯣꯟꯕꯤꯗꯨꯔꯥ ꯍꯥꯏꯗꯅ ꯌꯦꯡꯉꯨꯕꯗ ꯑꯉꯛꯄꯅꯤ꯫ ꯅꯨꯄꯤ ꯑꯗꯨꯗꯤ ꯃꯃꯥꯏ ꯁꯤꯠ ꯅꯥꯟꯕꯤ, ꯌꯦꯡꯕꯗ ꯃꯤꯁꯨ ꯃꯥꯟꯗꯕ ꯑꯉꯛꯄ ꯁꯛꯐꯝ ꯑꯃ ꯑꯣꯏꯔꯝꯃꯦ꯫ ꯗꯗꯥꯅ ꯑꯗꯨꯝꯅ ꯌꯦꯡꯉꯨꯕꯗꯨꯗ ꯅꯨꯄꯤꯗꯨ ꯑꯗꯨꯝ ꯃꯆꯤ ꯂꯦꯡꯗꯅ ꯑꯗꯥꯏꯗ ꯇꯨꯃꯤꯟꯅ ꯂꯦꯞꯇꯨꯅ ꯂꯩ꯫ ꯑꯗꯨꯝꯅ ꯑꯀꯤꯕ ꯁꯛꯇꯝ ꯑꯗꯨ ꯑꯣꯏꯔꯝꯕꯗꯒꯤ ꯗꯗꯥꯁꯨ, "ꯑꯣ ꯏꯃꯥ, ꯀꯩꯅꯣ ꯁꯤꯗꯤ, ꯑꯩ ꯁꯤꯕ ꯇꯥꯔꯦ" ꯍꯥꯏꯗꯅ ꯃꯥꯒꯤ ꯁꯥꯏꯀꯜ ꯑꯗꯨ ꯍꯨꯒꯠꯂꯒ ꯌꯨꯝ ꯇꯝꯅ ꯀꯟꯅ ꯊꯧꯖꯤꯜꯂꯛꯈꯤ꯫ ꯑꯗꯨꯒ ꯃꯇꯝ ꯑꯗꯨꯗ ꯑꯩꯈꯣꯏ ꯕꯕꯥꯁꯤ ꯍꯧꯒꯠ ꯀꯥꯡꯈꯠꯁꯦ ꯀꯌꯥ ꯀꯟꯅ ꯉꯝꯗꯦ, ꯂꯥꯏꯅꯥ ꯑꯃꯗꯒꯤ꯫ ꯑꯗꯨꯅ ꯌꯨꯝꯗ ꯀꯔꯤꯃꯠꯇ ꯁꯨꯗꯅ ꯂꯩꯔꯝꯃꯤ꯫ ꯗꯗꯥꯗꯁꯨ ꯕꯕꯥꯅ ꯌꯨ ꯊꯛꯑꯒ ꯍꯜꯂꯛꯄꯒꯤ ꯃꯇꯝ ꯄꯨꯝꯕꯗ ꯑꯗꯨꯝ ꯊꯤꯅ ꯊꯤꯅ ꯉꯥꯡ ꯆꯩꯕ ꯇꯧꯔꯝꯃꯤ꯫ ꯅꯨꯃꯤꯠꯇꯣ ꯑꯩꯈꯣꯏ ꯕꯕꯥꯁꯨ ꯇꯨꯝꯗ꯭ꯔꯤ꯫ ꯐꯅ ꯗꯗꯥꯗ ꯉꯥꯡ ꯆꯩꯖꯔꯒꯁꯨ ꯃꯆꯥꯅꯨꯄꯥꯅꯦꯅ ꯊꯦꯡꯅ ꯌꯨꯝꯗ ꯍꯟꯖꯜꯂꯛꯄꯁꯤ ꯌꯨꯝ ꯌꯧꯔꯛꯇ꯭ꯔꯤꯐꯥꯎ ꯕꯕꯥꯅ ꯗꯗꯥꯁꯦ ꯑꯗꯨꯝ ꯉꯥꯏꯕꯤꯔꯝꯃꯤ꯫ ꯑꯗꯨꯃꯥꯏꯅ ꯑꯩꯈꯣꯏ ꯗꯗꯥꯅ ꯁꯥꯏꯀꯜ ꯑꯗꯨ ꯄꯥꯏꯈꯩ ꯊꯧꯖꯤꯜꯂꯛꯑꯒ ꯏꯃꯨꯡꯗ ꯃꯁꯥꯗꯣ ꯃꯃꯥꯡꯈꯩꯒ ꯃꯥꯟꯅꯗꯕ ꯃꯑꯣꯡ ꯃꯇꯧ ꯑꯃꯗ ꯒꯣꯡ ꯒꯣꯡ ꯀꯟꯅ ꯆꯦꯟꯁꯟꯈꯤꯕꯗꯨꯗ ꯕꯕꯥꯁꯨ ꯀꯔꯤꯒꯨꯝꯕ ꯈꯔꯗꯤ ꯆꯤꯡꯅꯔꯝꯃꯤ꯫ ꯑꯗꯨꯅ ꯗꯗꯥꯗ, "ꯑꯆꯧꯕ, ꯀꯩꯗꯧꯔꯒꯦ? ꯀꯔꯤꯒꯤꯅꯣ ꯅꯁꯥꯗꯨ ꯍꯥꯊꯨ ꯍꯥꯊꯨ ꯅꯪꯅ ꯆꯦꯟꯁꯟꯈ꯭ꯔꯤꯗꯨꯕꯨ? ꯊꯣꯔꯛꯑꯣꯅꯦ, ꯁꯤꯗ ꯑꯩ ꯋꯥ ꯑꯃꯇ ꯍꯥꯏꯒꯦ" ꯍꯥꯏꯗꯅ ꯀꯧꯔꯝꯃꯤ꯫ ꯗꯗꯥꯁꯦ ꯀꯔꯤꯃꯇ ꯈꯨꯝꯗꯦ, ꯑꯗꯨꯝ ꯇꯨꯃꯤꯟꯅ ꯃꯥꯒꯤ ꯀꯥꯗ ꯀꯩꯗꯧꯔꯤꯅꯣꯁꯨ ꯈꯪꯗꯦ, ꯇꯨꯃꯤꯟꯅ ꯂꯩꯈꯤ꯫ ꯏꯃꯥꯁꯨ ꯑꯩꯒ ꯇꯨꯝꯗꯨꯅ ꯂꯩꯔꯤ꯫ ꯕꯕꯥꯅ ꯉꯝꯗ ꯉꯝꯗ ꯋꯥꯅ ꯏꯃꯥꯒꯤ ꯃꯅꯥꯛꯇ ꯆꯪꯉꯛꯑꯒ, "ꯅꯆꯥꯅꯨꯄꯥ ꯑꯍꯟꯁꯦ ꯀꯔꯤ ꯇꯧꯔꯒꯦ? ꯑꯃꯨꯛꯇ ꯍꯪꯕꯤꯔꯨꯆꯣ꯫ ꯃꯁꯥꯁꯦ ꯌꯥꯝꯅ ꯄꯥꯈꯠꯅ ꯀꯩꯗꯧꯔꯕꯅꯣ ꯈꯪꯗꯦ, ꯃꯥꯒꯤ ꯀꯥꯗ ꯒꯣꯡ ꯒꯣꯡ ꯆꯦꯟꯁꯟꯈ꯭ꯔꯦ" ꯍꯥꯏꯔꯝꯃꯤ꯫ ꯑꯗꯨꯗ ꯏꯃꯥꯅ, "ꯀꯔꯤꯁꯨ ꯑꯣꯏꯔꯝꯃꯣꯏ, ꯈꯔ ꯊꯛꯆꯟ ꯆꯥꯁꯜꯂꯝꯒꯅꯤ, ꯑꯗꯨꯗ ꯅꯪꯅ ꯉꯥꯡꯉꯛꯑꯅꯤ ꯍꯥꯏꯗꯅ ꯇꯧꯔꯤꯕ ꯑꯣꯏꯔꯤꯅꯤ" ꯍꯥꯏꯔꯝꯃꯤ꯫ ꯕꯕꯥꯅ ꯑꯃꯨꯛ, "ꯑꯣꯟꯊꯣꯛꯄꯅꯤꯗ, ꯑꯩꯅ ꯁꯣꯜꯂꯒ ꯂꯩꯕꯁꯤꯗ ꯃꯥꯅ ꯆꯠꯂꯤꯕꯁꯦ ꯀꯔꯤ ꯇꯧꯔꯤꯕꯅꯣ, ꯀꯗꯥꯏꯗꯅꯣ ꯍꯥꯏꯕꯁꯦ ꯑꯩꯅ ꯊꯤꯖꯤꯟꯕ ꯍꯦꯛ ꯉꯝꯗꯦꯗ"꯫ ꯑꯁꯨꯝꯅ ꯕꯕꯥꯁꯦ ꯃꯆꯤꯟꯗ ꯃꯨꯔꯨꯡ ꯃꯨꯔꯨꯡ ꯁꯣꯜꯂꯒ ꯇꯨꯝꯕ ꯑꯗꯨꯝ ꯆꯪꯈ꯭ꯔꯦ꯫ ꯗꯗꯥꯁꯨ ꯀꯝꯗꯧꯔꯤꯕꯅꯣ ꯈꯪꯗꯦ, ꯃꯈꯣꯟ ꯃꯋꯥ ꯃꯆꯦꯠ ꯑꯃꯠꯇ ꯊꯣꯛꯇꯅ ꯃꯥꯒꯤ ꯀꯥꯗ ꯆꯪꯈꯤꯕꯗꯨꯗꯒꯤ ꯇꯨꯃꯤꯟꯅ ꯂꯩꯈꯤ꯫ ꯅꯨꯃꯤꯠꯇꯨꯗꯒꯤ ꯅꯣꯡ ꯍꯦꯛ ꯉꯥꯟꯕꯒ ꯏꯃꯨꯡ ꯃꯅꯨꯡ ꯑꯩꯈꯣꯏ ꯄꯨꯟꯅ ꯇꯨꯝꯕ ꯍꯧꯒꯠꯂꯛꯑꯕ ꯃꯇꯨꯡ, ꯑꯩꯅ ꯗꯗꯥꯒꯤ ꯀꯥꯗ ꯁ꯭ꯀꯨꯜ ꯆꯠꯅꯕ ꯈꯣꯡꯎꯞ ꯂꯧꯕ ꯆꯪꯉꯨꯕꯗ, ꯗꯗꯥꯁꯤ ꯃꯁꯥꯗꯣ ꯐꯩꯖꯨꯞꯅ ꯀꯨꯞꯁꯜꯂꯒ ꯀꯔꯤꯅꯣ ꯌꯦꯡꯕꯗ ꯃꯑꯣꯡ ꯃꯇꯧ ꯑꯃꯗ ꯂꯩꯔꯝꯃꯦ꯫ ꯑꯩꯁꯨ ꯗꯗꯥꯒꯤ ꯃꯑꯣꯡ ꯃꯇꯧ ꯑꯗꯨꯗ, "ꯗꯗꯥ, ꯀꯩꯗꯧꯔꯤꯅꯣ ꯅꯪꯒꯤꯗꯨꯕꯨ?" ꯍꯥꯏꯗꯅ ꯃꯥꯒꯤ ꯐꯩꯖꯨꯞꯇꯣ ꯍꯥꯡꯇꯣꯛꯑꯒ ꯌꯦꯡꯉꯨꯕꯗ, ꯑꯩꯈꯣꯏ ꯗꯗꯥꯁꯤ ꯁꯛꯐꯝ ꯑꯃꯗ ꯐꯩꯖꯨꯞ ꯃꯅꯨꯡ ꯑꯗꯨꯗ ꯃꯌꯥꯗꯨ ꯂꯥꯎꯅ ꯀꯥꯊꯣꯛꯑꯒ ꯅꯣꯛꯑꯒ ꯂꯩꯔꯝꯃꯦ꯫ ꯑꯩꯗꯤ ꯗꯗꯥꯒꯤ ꯃꯇꯧ ꯑꯗꯨ ꯎꯕꯗ ꯏꯁꯥꯗ ꯑꯁꯨꯛꯀꯤ ꯃꯇꯤꯛ ꯑꯀꯤꯕ ꯍꯥꯏꯕꯗꯨ ꯑꯣꯏꯈꯤ꯫ ꯑꯗꯨꯒ ꯃꯤꯀꯨꯞ ꯑꯗꯨꯗ ꯑꯩꯅ ꯈꯜꯂꯤꯕꯅ, ꯗꯗꯥꯅ ꯑꯩꯉꯣꯟꯗ ꯂꯛꯅꯔꯤꯕꯣꯏ ꯅꯤꯡꯗꯨꯅ, "ꯗꯗꯥ, ꯀꯩꯅꯣ ꯅꯪꯅ ꯇꯧꯔꯤꯗꯣ? ꯑꯩ ꯀꯤꯖꯩ, ꯑꯗꯨꯃꯥꯏꯅ ꯇꯧꯒꯅꯨ" ꯍꯥꯏꯔꯝꯃꯤ꯫ ꯃꯇꯝ ꯑꯗꯨꯗ ꯑꯩꯈꯣꯏ ꯗꯗꯥꯁꯤ ꯁꯥꯒꯤ ꯃꯑꯣꯡꯗ ꯅꯣꯛꯑꯒ ꯃꯅꯝꯒꯁꯦ ꯁꯨꯠ ꯁꯨꯠ ꯅꯝꯕꯒꯤ ꯃꯑꯣꯡꯗ ꯃꯥꯒꯤ ꯃꯁꯥꯒꯤ ꯐꯤꯕꯝꯗꯣ ꯀꯔꯤꯅꯣꯃ ꯇꯧꯔꯝꯃꯤ꯫ ꯍꯟꯗꯛꯇꯤ ꯑꯩꯁꯨ ꯀꯤꯖꯔꯛꯇꯅ ꯕꯕꯥꯒꯤ ꯃꯅꯥꯛꯇ ꯆꯦꯟꯁꯜꯂꯝꯃꯤ꯫ ꯑꯗꯨꯒ ꯕꯕꯥꯗ, "ꯕꯕꯥ, ꯗꯗꯥꯁꯦ ꯀꯔꯤꯅꯣꯃ ꯇꯧꯔꯒ ꯂꯩꯍꯧꯔꯦ, ꯑꯩ ꯌꯥꯝꯅ ꯀꯤꯖꯔꯦ" ꯍꯥꯏꯔꯝꯃꯤ꯫ ꯕꯕꯥꯅ ꯑꯃꯨꯛ, "ꯅꯌꯥꯝꯕꯕꯨ ꯀꯩꯗꯧꯔꯒꯦꯅꯦ? ꯂꯥꯛꯑꯣ, ꯏꯄꯥꯒ ꯆꯪꯉꯒ ꯌꯦꯡꯉꯨꯁꯤ꯫ ꯁꯦ, ꯕꯕꯥꯒꯤ ꯆꯩꯁꯨ ꯑꯁꯤ ꯑꯃꯠꯇ ꯄꯤꯔꯛꯑꯣ" ꯍꯥꯏꯗꯅ ꯕꯕꯥꯒ ꯑꯩꯒ ꯗꯗꯥꯒꯤ ꯀꯥꯗ ꯆꯪꯉꯨꯕꯗ, ꯑꯗꯨꯃꯛ ꯗꯗꯥꯗꯤ ꯑꯩꯅ ꯎꯈꯤꯕ ꯁꯛꯇꯝ, ꯑꯀꯤꯕ ꯃꯑꯣꯡ ꯃꯇꯧ ꯑꯗꯨꯗ ꯑꯗꯨꯃꯛ ꯂꯩꯔꯝꯃꯤ꯫ ꯕꯕꯥꯁꯨ ꯃꯗꯨ ꯎꯕꯗꯒꯤ, "ꯑꯆꯧꯕ, ꯀꯔꯤꯅꯣ ꯅꯪꯅ ꯇꯧꯔꯤꯗꯣ? ꯍꯧꯖꯤꯛꯃꯛ ꯅꯪ ꯐꯃꯨꯡꯗꯒꯤ ꯀꯨꯝꯊꯔꯛꯑꯣ" ꯍꯥꯏꯔꯝꯃꯤ꯫ ꯑꯗꯨꯝꯅ ꯐꯅ ꯕꯕꯥꯅ ꯍꯥꯏꯖꯔꯒꯁꯨ ꯑꯩꯈꯣꯏ ꯗꯗꯥꯁꯤ ꯑꯗꯨꯝ ꯅꯣꯛꯑꯒ ꯀꯔꯤꯅꯣꯃꯗ ꯂꯩꯔꯝꯃꯤ꯫ ꯕꯕꯥꯅ ꯃꯥꯒꯤ ꯆꯩꯁꯨ ꯆꯩꯉꯥꯛ ꯑꯗꯨꯅ ꯃꯅꯒꯟꯅ ꯀꯜꯂꯐꯥꯎ ꯑꯗꯨꯝ ꯃꯆꯤ ꯂꯦꯡꯗꯅ ꯃꯥꯒꯤ ꯐꯃꯨꯡ ꯑꯗꯨꯗ ꯎꯞꯁꯜꯂꯒ ꯃꯁꯥꯗꯨ ꯂꯩꯔꯝꯃꯤ꯫ ꯍꯟꯗꯛꯇꯤ ꯕꯕꯥꯁꯨ ꯈꯪꯉꯕ ꯃꯥꯜꯂꯤ, ꯗꯗꯥꯁꯦ ꯀꯔꯤꯅꯣꯃ ꯇꯧꯔꯦ ꯍꯥꯏꯕꯁꯤ꯫ ꯑꯗꯨꯅ ꯑꯩꯒ ꯑꯃꯨꯛ ꯄꯨꯔꯞ ꯄꯨꯔꯞ ꯃꯄꯥꯟꯗ ꯊꯣꯔꯛꯇꯨꯅ ꯕꯕꯥꯅ ꯏꯃꯥ ꯇꯥꯅꯕ ꯀꯣꯏꯀꯧ ꯀꯧꯔꯝꯃꯤ꯫ ꯏꯃꯥꯁꯨ ꯀꯩꯗꯧꯔꯒꯦ ꯍꯥꯏꯗꯨꯅ ꯆꯪꯉꯛꯏ꯫ ꯃꯗꯨꯗ ꯕꯕꯥꯅ, "ꯅꯪ ꯌꯥꯝꯅ ꯊꯨꯅ ꯃꯥꯏꯕ ꯀꯧꯔꯨꯆꯣ꯫ ꯉꯔꯥꯡ ꯑꯩꯅ ꯍꯥꯏꯗ꯭ꯔꯥ ꯅꯆꯥꯅꯨꯄꯥꯁꯦ ꯀꯔꯤꯅꯣꯃ ꯇꯧꯈꯤ ꯍꯥꯏꯗꯅ? ꯍꯧꯖꯤꯛ ꯃꯥꯒꯤ ꯀꯥꯗ ꯐꯤꯕꯝ ꯑꯃꯗ ꯂꯩꯍꯧꯔꯦ꯫ ꯆꯠꯂꯣ ꯊꯨꯔꯣ, ꯃꯥꯏꯕ ꯀꯧꯔꯨꯆꯣ" ꯍꯥꯏꯔꯝꯃꯤ꯫ ꯏꯃꯥꯅ ꯑꯃꯨꯛ, "ꯀꯩꯗꯧꯍꯧꯔꯒꯦꯅꯦ ꯏꯕꯨꯡꯉꯣꯕꯣ? ꯑꯩ ꯆꯪꯉꯒ ꯌꯦꯡꯉꯨꯒꯦꯁꯦ" ꯍꯥꯏꯗꯅ ꯏꯃꯥꯅ ꯗꯗꯥꯒꯤ ꯀꯥꯗ ꯆꯪꯉꯒ ꯌꯦꯡꯉꯨꯕꯗ ꯑꯩꯈꯣꯏ ꯏꯃꯥꯁꯦ ꯀꯥ ꯃꯅꯨꯡ ꯑꯗꯨꯗꯒꯤ ꯄꯥꯈꯠꯅ ꯆꯦꯟꯊꯣꯔꯛꯈꯤ꯫ ꯑꯗꯨꯒ ꯕꯕꯥꯗ, "ꯀꯩꯅꯣ ꯅꯆꯥꯅꯨꯄꯥ ꯑꯍꯜ ꯑꯁꯤꯅ ꯇꯧꯍꯧꯔꯤꯕ ꯃꯑꯣꯡꯁꯤꯕꯣ? ꯑꯁꯤꯕꯨ ꯑꯌꯨꯛꯁꯤꯗ ꯑꯃꯨꯛ ꯀꯔꯤ ꯑꯃꯨꯛ ꯆꯥꯁꯜꯂꯨꯔꯕꯖꯥꯠꯅꯣ?" ꯍꯪꯉꯝꯃꯤ꯫ ꯕꯕꯥꯅ ꯑꯃꯨꯛ, "ꯆꯥꯕꯒꯤ ꯅꯠꯇꯦꯅꯦ, ꯑꯁꯤ ꯃꯁꯥꯗ ꯂꯥꯏ ꯑꯐꯠꯇꯕ ꯆꯪꯕꯒꯤꯅꯤ꯫ ꯆꯠꯂꯣ, ꯃꯥꯏꯕ ꯀꯧꯔꯨꯆꯣ, ꯀꯔꯤꯁꯨ ꯇꯧꯔꯣꯏ꯫ ꯃꯥꯒꯤ ꯁꯤꯒꯨꯝꯕꯁꯦ ꯊꯥꯏꯅ ꯑꯩꯈꯣꯏꯅ ꯄꯥꯈꯪ ꯑꯣꯏꯔꯤꯉꯩꯗꯁꯨ ꯁꯨꯃꯥꯏꯅ ꯇꯧꯕ ꯃꯌꯥꯝ ꯑꯃ ꯊꯦꯡꯅꯈ꯭ꯔꯦ꯫ ꯃꯥꯏꯕꯅ ꯌꯦꯡꯉꯒ ꯐꯕꯅꯤ꯫ ꯊꯨꯔꯣ ꯊꯨꯔꯣ, ꯑꯩ ꯌꯨꯝꯗ ꯂꯩꯔꯝꯃꯒꯦ" ꯍꯥꯏꯔꯝꯃꯤ꯫ ꯏꯃꯥꯁꯨ ꯍꯥꯊꯨ ꯍꯥꯊꯨ ꯃꯥꯏꯕ ꯀꯧꯕꯗꯨ ꯆꯠꯈ꯭ꯔꯦ꯫ ꯑꯩꯁꯨ ꯀꯤꯖꯗꯅ ꯏꯃꯥꯅ ꯆꯠꯈ꯭ꯔꯤꯕꯗꯨꯗ ꯃꯇꯨꯡ ꯏꯟꯅꯔꯝꯃꯤ꯫ ꯕꯕꯥꯁꯨ ꯌꯨꯝ ꯑꯗꯨꯗ ꯃꯇꯣꯝꯗ ꯂꯩꯍꯧꯔꯤꯉꯩ, ꯗꯗꯥꯒꯤ ꯀꯥ ꯃꯅꯨꯡ ꯑꯗꯨꯗꯒꯤ ꯅꯨꯄꯤ ꯑꯃꯅ ꯕꯕꯥꯒꯤ ꯃꯃꯤꯡꯁꯦ ꯀꯧꯔꯤ ꯍꯥꯏ꯫ "ꯃꯦꯔꯥꯖꯥꯎ, ꯎꯗ ꯀꯨꯏꯔꯦꯅꯦ, ꯁꯤꯗ ꯆꯪꯉꯣ ꯆꯪꯉꯣ" ꯍꯥꯏꯗꯅ ꯕꯕꯥꯁꯦ ꯀꯧꯔꯛꯄꯗꯒꯤ ꯕꯕꯥꯅ, "ꯍꯦ, ꯀꯅꯥꯒꯤ ꯃꯤꯔꯥ ꯂꯝꯕꯥꯅꯣꯅꯦ ꯏꯆꯥ ꯅꯨꯄꯥꯗ ꯆꯪꯉꯤꯗꯨꯕꯣ? ꯅꯕꯥꯅꯤ ꯀꯔꯥꯏꯗ ꯊꯦꯡꯅꯔꯤꯅꯣ?" ꯍꯪꯉꯝꯃꯤ꯫ ꯃꯗꯨꯗ ꯅꯨꯄꯤꯒꯤ ꯈꯣꯟꯖꯦꯜ ꯑꯗꯨꯅ ꯑꯁꯨꯝꯅ ꯈꯨꯝꯃꯛꯈꯤ, "ꯕꯣꯔꯣꯏ ꯄꯥꯝꯕꯤ ꯃꯈꯣꯡ ꯑꯁꯤꯗ ꯃꯥꯅ ꯑꯩ ꯊꯤꯖꯕ ꯂꯥꯛꯆꯕꯅꯤ" ꯈꯨꯝꯃꯛꯏ꯫ ꯃꯗꯨꯗ ꯕꯕꯥꯁꯨ ꯑꯗꯨꯝ ꯈꯪꯉꯝꯃꯤ, ꯑꯩꯅ ꯃꯐꯝ ꯑꯗꯨꯗ ꯑꯣꯏꯔꯝꯅꯤꯁꯤ ꯆꯤꯡꯅꯔꯕꯅꯤ꯫ ꯑꯁꯨꯝꯅ ꯕꯕꯥꯁꯨ ꯃꯥꯏꯕ ꯑꯗꯨ ꯂꯥꯛꯄ ꯉꯥꯏꯔꯒ ꯂꯩꯔꯝꯃꯤ꯫ ꯃꯥꯏꯕꯗꯨꯁꯨ ꯏꯃꯥꯒ ꯑꯩꯒꯅ ꯀꯧꯔꯨꯗꯨꯅ ꯌꯨꯝꯗꯨꯗ ꯂꯥꯛꯃꯤꯟꯅꯔꯝꯃꯤ꯫ ꯃꯥꯏꯕꯗꯨꯅ ꯕꯕꯥꯗ, "ꯃꯦꯔꯥꯖꯥꯎ, ꯅꯆꯥꯅꯨꯄꯥꯔ ꯇꯧꯔꯤꯗꯣ? ꯀꯗꯥꯏꯗꯅꯣ ꯅꯆꯥꯅꯨꯄꯥꯅ ꯂꯩꯔꯤꯁꯦ?" ꯍꯥꯏꯗꯅ ꯍꯥꯐꯤꯡ ꯍꯥꯐꯤꯡ ꯃꯥꯏꯕꯗꯨ ꯗꯗꯥꯒꯤ ꯀꯥꯗ ꯆꯪꯁꯟꯈꯤ꯫ ꯑꯗꯨꯒ ꯗꯗꯥꯁꯦ ꯀꯥꯎꯔ ꯀꯥꯎꯔꯒ ꯃꯄꯥꯟꯗ ꯇꯥꯟꯊꯣꯔꯛꯏ꯫ ꯃꯥꯏꯕꯗꯨꯒꯤ ꯃꯈꯨꯠꯇꯁꯨ ꯃꯪꯒꯟ ꯃꯔꯨꯔ ꯀꯔꯤꯅꯣꯃ ꯄꯥꯏꯔꯝꯃꯤ꯫ ꯃꯗꯨ ꯁꯣꯜꯂ ꯁꯣꯜꯂꯒꯅꯤ ꯃꯥꯅ ꯇꯧꯔꯤꯕꯗꯨ꯫ ꯉꯥꯏꯍꯥꯛꯀꯤ ꯃꯇꯨꯡꯗꯗꯤ ꯑꯩꯈꯣꯏ ꯗꯗꯥꯁꯦ ꯑꯩꯈꯣꯏꯒꯤ ꯄꯨꯈ꯭ꯔꯤ ꯑꯗꯨꯗ ꯍꯜ ꯂꯥꯎꯅ ꯆꯣꯡꯊꯈꯤ꯫ ꯑꯗꯨꯒ ꯄꯨꯈ꯭ꯔꯤ ꯑꯗꯨꯗ ꯏꯔꯨꯞꯄꯒ ꯀꯥꯔꯛꯄꯗꯗꯤ ꯗꯗꯥꯁꯦ ꯃꯥꯒꯤ ꯍꯥꯟꯅꯒꯤ ꯋꯥꯈꯜꯂꯣꯟ ꯑꯗꯨ ꯂꯥꯛꯑꯝꯃꯤ꯫ ꯃꯥ ꯃꯁꯥꯁꯨ ꯄꯨꯡꯉꯛ ꯉꯛꯆꯔꯝꯃꯤ꯫ ꯑꯩꯕꯨ ꯀꯩꯗꯧꯈ꯭ꯔꯒꯦ ꯍꯪꯉꯛꯏ꯫ ꯃꯗꯨꯗ ꯃꯥꯏꯕ ꯑꯗꯨꯅ ꯑꯁꯨꯝꯅ ꯈꯨꯝꯃꯛꯏ, "ꯅꯪꯅ ꯒꯟꯖꯥ ꯊꯛꯑꯒ ꯉꯥꯎꯔꯤꯉꯩ ꯄꯨꯈ꯭ꯔꯤ ꯑꯁꯤꯗ ꯇꯥꯁꯜꯂꯤꯅꯤ꯫ ꯅꯪꯕꯨ ꯀꯥꯎꯔꯕꯣ?" ꯍꯪꯉꯝꯃꯤ꯫ ꯗꯗꯥꯅ ꯑꯃꯨꯛ ꯈꯦꯔ ꯃꯥꯃ ꯑꯣꯏꯗ ꯄꯥꯗꯕ ꯅꯣꯡꯃꯇ ꯑꯩ ꯑꯗꯨꯃꯥꯏꯅ ꯇꯧꯔꯒ ꯄꯨꯈ꯭ꯔꯤꯗ ꯅꯣꯡꯃꯇ ꯆꯣꯡꯊꯗꯦ꯫ ꯑꯁꯨꯝꯅ ꯗꯗꯥꯅ ꯍꯥꯏꯔꯝꯃꯒ ꯃꯥꯒꯤ ꯀꯥꯗ ꯆꯪꯈꯤ꯫ ꯃꯥꯏꯕꯗꯨꯅꯁꯨ ꯕꯕꯥꯗ ꯑꯃꯨꯛ, "ꯌꯦꯡꯉꯨ ꯃꯦꯔꯥꯖꯥꯎ, ꯅꯆꯥꯅꯨꯄꯥꯗ ꯍꯧꯖꯤꯛ ꯃꯁꯥꯗ ꯂꯥꯏ ꯆꯪꯉꯤ꯫ ꯑꯗꯨ ꯇꯧꯏ, ꯋꯥꯔꯤ ꯑꯃꯠꯇ ꯇꯧꯔꯨꯈꯤꯅꯨ꯫ ꯁꯦꯠꯇꯣꯛꯅꯈꯤꯕꯗ ꯉꯥꯏꯔꯤꯕꯅꯤꯅ ꯃꯁꯥꯗ ꯄꯥꯈꯠ ꯇꯨꯀꯠꯄ ꯇꯧꯍꯟꯕ ꯌꯥꯗꯦ꯫ ꯉꯥꯎꯔꯒ ꯍꯦꯛꯇ ꯆꯠꯈꯤꯗꯣꯏꯅꯤ꯫ ꯀꯣꯟꯅ ꯇꯞꯅ ꯍꯌꯦꯡ ꯍꯪꯆꯤꯠꯀꯨꯝꯕ ꯅꯪꯅ ꯋꯥꯔꯤ ꯇꯧ꯫ ꯅꯠꯇ꯭ꯔꯒ ꯃꯥ ꯃꯁꯥꯅ ꯈꯪꯖꯔꯛꯑꯒ ꯈꯪꯖꯔꯦ꯫ ꯑꯗꯣ ꯑꯩ ꯑꯃꯨꯛ ꯆꯠꯂꯒꯦ, ꯍꯌꯦꯡꯈꯩꯗꯤ ꯅꯆꯥꯅꯨꯄꯥꯁꯤ ꯅꯨꯃꯤꯗꯥꯡ ꯊꯦꯡꯅ ꯊꯦꯡꯅ ꯌꯨꯝꯗꯒꯤ ꯃꯄꯥꯟ ꯊꯣꯛꯍꯟꯒꯅꯨꯅꯦ꯫ ꯅꯨꯃꯤꯗꯥꯡ ꯊꯦꯡꯅ ꯍꯦꯛꯇ ꯃꯥꯒꯤ ꯁꯥꯏꯀꯜ ꯑꯁꯤꯒ ꯍꯟꯈꯤꯕ ꯑꯩꯅ ꯍꯦꯛꯇ ꯎꯏ꯫ ꯐꯔꯦ, ꯑꯗꯣ ꯑꯩꯁꯨ ꯆꯠꯂꯒꯦ, ꯂꯩꯍꯧꯔꯣ" ꯍꯥꯏꯔꯝꯃꯦ꯫ ꯕꯕꯥꯅ ꯑꯃꯨꯛ ꯇꯥꯃꯪꯒꯤ ꯗꯈꯤꯅꯥꯗꯨ ꯌꯥꯝ ꯌꯥꯝꯗꯕ ꯈꯔꯗꯤ ꯄꯥꯏꯕꯤꯈꯣ ꯍꯥꯏꯔꯝꯃꯦ꯫ ꯃꯥꯏꯕꯗꯨꯅ ꯑꯃꯨꯛ, "ꯌꯥꯔꯦ, ꯀꯔꯤꯒꯤ ꯗꯈꯤꯅꯥꯅꯣ? ꯑꯇꯩ ꯑꯇꯣꯞꯄꯁꯨ ꯅꯠꯅꯗꯕꯁꯤꯕꯨ, ꯆꯠꯂꯦꯀꯣ" ꯍꯥꯏꯔꯝꯃꯒ ꯃꯥꯏꯕꯗꯨꯗꯤ ꯑꯗꯨꯝ ꯆꯠꯈꯤ꯫ ꯅꯨꯃꯤꯠꯇꯣ ꯑꯩꯈꯣꯏ ꯗꯗꯥꯁꯦ ꯑꯉꯛꯄꯅꯤ, ꯃꯥ ꯃꯁꯥꯅ ꯇꯧꯖꯈꯤꯕꯁꯤꯡꯗꯣ ꯑꯃꯠꯇ ꯅꯤꯡꯁꯤꯡꯖꯔꯝꯗꯦ꯫ ꯃꯥꯏꯕꯗꯨ ꯍꯦꯛ ꯊꯣꯛꯈꯤꯕꯒ ꯃꯥꯒꯤ ꯁꯥꯏꯀꯜꯗꯨ ꯊꯧꯔꯒ ꯊꯣꯛꯈꯤ꯫ ꯏꯃꯥꯅꯗꯤ ꯊꯣꯛꯈꯤꯅꯨ, ꯈꯥꯝꯒꯦ ꯇꯧꯔꯝꯃꯤ꯫ ꯃꯗꯨꯗ ꯕꯕꯥꯅ "ꯈꯥꯝꯃꯅꯨ, ꯉꯥꯏꯍꯥꯛ ꯊꯣꯛꯆꯈꯤꯁꯅꯨ" ꯍꯥꯏꯔꯝꯃꯤ꯫ ꯅꯨꯃꯤꯠꯇꯨꯗꯤ ꯑꯗꯨꯝꯅ ꯑꯗꯨꯝ ꯍꯧꯈꯤ꯫ ꯃꯁꯤꯒꯤ ꯃꯇꯨꯡ ꯅꯨꯃꯤꯠ ꯈꯔꯅꯤ ꯂꯩꯔꯒꯗꯤ ꯑꯩꯈꯣꯏ ꯏꯃꯥꯁꯦ ꯌꯥꯝꯅ ꯄꯥꯈꯠꯅ ꯗꯨꯀꯥꯟꯗꯒꯤ ꯍꯜꯂꯛꯑꯝꯃꯤ꯫ ꯑꯗꯨꯒ ꯀꯔꯤꯒꯨꯝꯕ ꯈꯔ ꯕꯕꯥꯗ ꯃꯨꯔꯨꯡ ꯃꯨꯔꯨꯡ ꯋꯥꯔꯤ ꯈꯔ ꯇꯧꯔꯝꯃꯤ꯫ ꯑꯩꯁꯨ ꯃꯈꯣꯏꯅ ꯁꯥꯟꯅꯔꯤꯕ ꯋꯥꯔꯤꯗꯨ ꯀꯔꯤ ꯍꯥꯏꯔꯤꯕꯖꯥꯠꯅꯣꯅꯦ ꯍꯥꯏꯗꯅ ꯕꯕꯥ ꯏꯃꯥꯒꯤ ꯃꯅꯥꯛꯇ ꯆꯪꯁꯜꯂꯒ, "ꯏꯃꯥ, ꯀꯩꯗꯧꯔꯒꯦ?" ꯍꯪꯉꯝꯃꯤ꯫ ꯃꯗꯨꯗ ꯏꯃꯥꯅ, "ꯏꯕꯨꯡꯉꯣ, ꯀꯔꯤꯁꯨ ꯇꯧꯗꯦꯗ, ꯅꯄꯥꯒ ꯑꯩꯒ ꯏꯃꯨꯡ ꯃꯅꯨꯡꯒꯤ ꯋꯥꯔꯤ ꯑꯃ ꯁꯨꯝ ꯁꯥꯟꯅꯔꯝꯕꯅꯦ꯫ ꯅꯌꯥꯝꯕꯗꯤ ꯍꯜꯂꯛꯈ꯭ꯔꯕꯣ?" ꯍꯪꯉꯛꯏ꯫ ꯑꯩꯅ ꯑꯃꯨꯛ "ꯍꯜꯂꯛꯇ꯭ꯔꯤ" ꯈꯨꯝꯃꯤ꯫ ꯑꯗꯨꯝꯅ ꯕꯕꯥꯒ ꯏꯃꯥꯒꯅ ꯁꯥꯟꯅꯔꯤꯕ ꯋꯥꯔꯤꯗꯨ ꯑꯩꯉꯣꯟꯗ ꯑꯁꯦꯡꯕ ꯇꯝꯊꯣꯛꯑꯝꯗꯦ꯫ ꯀꯣꯟꯅ ꯉꯥꯏꯍꯥꯛꯀꯤ ꯃꯇꯨꯡ ꯑꯩꯈꯣꯏ ꯗꯗꯥꯁꯤ ꯑꯃꯨꯛ ꯎꯏꯔꯨꯝ ꯁꯥꯔꯨꯝ ꯃꯥꯒꯤ ꯁꯥꯏꯀꯜ ꯑꯗꯨꯒ ꯌꯨꯝꯗ ꯆꯪꯉꯛꯈꯤ꯫ ꯑꯗꯨꯒ ꯑꯩꯈꯣꯏꯗ ꯑꯁꯨꯝꯅ ꯍꯥꯏꯔꯛꯏ, "ꯀꯕꯤꯇꯥꯒꯤ ꯃꯆꯥꯅꯨꯄꯥ ꯏꯂꯨꯗꯣ ꯂꯥꯏ ꯑꯣꯛꯅꯔꯦ ꯍꯥꯏꯕ꯭ꯔꯥ? ꯅꯨꯄꯤ ꯃꯃꯥꯏ ꯄꯥꯟꯗꯕ ꯑꯃ ꯑꯁꯥꯏꯗ ꯊꯦꯡꯅꯩ ꯍꯥꯏꯕ꯭ꯔꯥ ꯀꯔꯤꯅꯣ? ꯃꯌꯥꯝ ꯌꯦꯡꯉꯨꯅꯤ ꯆꯠꯅꯍꯧꯏ꯫ ꯏꯃꯥ, ꯅꯪꯁꯨ ꯆꯠꯂꯨꯆꯣꯗꯅ, ꯀꯃꯥꯏꯅ ꯇꯧꯔꯤꯅꯣꯗꯣ ꯈꯔ ꯍꯪꯉꯨꯆꯣ" ꯍꯥꯏꯔꯝꯃꯤ꯫ ꯗꯗꯥꯅ ꯑꯗꯨꯝꯅ ꯍꯥꯏꯔꯛꯄꯗꯨꯗ ꯑꯩꯁꯨ ꯏꯁꯥꯗ ꯈꯪꯀꯤ ꯀꯤꯔꯝꯃꯤ꯫ ꯏꯃꯥꯅꯁꯨ, "ꯀꯩꯅꯣ ꯏꯕꯨꯡꯉꯣ, ꯑꯉꯥꯡꯁꯨ ꯂꯩꯔꯤ, ꯀꯗꯥꯏꯗꯒꯤ ꯋꯥꯅꯣ ꯑꯗꯨꯅ? ꯌꯥꯔꯦ, ꯍꯜꯂꯛꯑꯒꯗꯤ ꯅꯪꯒꯤ ꯀꯥꯗ ꯆꯪꯈ꯭ꯔꯣ" ꯍꯥꯏꯔꯝꯃꯤ꯫ ꯗꯗꯥꯅ ꯑꯃꯨꯛ, "ꯀꯩꯅꯣꯃꯦ ꯏꯃꯥ, ꯑꯁꯦꯡꯕꯅꯦ ꯑꯩꯅ ꯍꯥꯏꯔꯤꯁꯦ꯫ ꯑꯗꯣ ꯃꯤꯅ ꯍꯥꯏꯕꯗ ꯑꯩꯁꯨ ꯑꯗꯨꯃꯥꯏꯅ ꯑꯃꯨꯛꯈꯛꯇꯤ ꯊꯦꯡꯅꯈ꯭ꯔꯦ ꯍꯥꯏꯅꯦ꯫ ꯂꯨꯔꯤꯕ ꯑꯃꯅ ꯑꯩ ꯏꯁꯥꯗꯤ ꯀꯔꯤꯝꯇꯕꯨ ꯈꯪꯖꯗꯦꯅꯦ" ꯍꯥꯏꯔꯝꯃꯤ꯫ ꯕꯕꯥꯅ ꯑꯃꯨꯛ, "ꯏꯕꯨꯡꯉꯣ ꯑꯆꯧꯕ, ꯌꯥꯔꯦ ꯆꯪꯉꯣ꯫ ꯅꯁꯝ ꯅꯅꯥꯗꯨꯒ ꯅꯨꯄꯤꯔ ꯅꯨꯄꯥꯔꯁꯨ ꯒ꯭ꯌꯥꯟ ꯇꯥꯗꯦ꯫ ꯅꯁꯝ ꯀꯛꯎꯁꯨ ꯌꯥꯗꯦ, ꯆꯪꯈ꯭ꯔꯣ" ꯍꯥꯏꯔꯝꯃꯤ꯫ ꯕꯕꯥꯅ ꯑꯗꯨꯝꯅ ꯍꯥꯏꯔꯒꯗꯤ ꯗꯗꯥꯁꯤ ꯌꯥꯝꯅ ꯀꯤ꯫ ꯑꯗꯨꯅ ꯇꯨꯃꯤꯟꯅ ꯃꯥꯒꯤ ꯀꯥꯗ ꯆꯪꯈꯤ꯫ ꯏꯃꯥꯅꯁꯨ ꯕꯕꯥꯗ ꯍꯥꯏꯐꯦꯠ ꯌꯦꯡꯉꯒ ꯑꯩꯉꯣꯟꯗ ꯑꯃꯨꯛ, "ꯏꯕꯨꯡꯉꯣ, ꯅꯪ ꯂꯥꯏꯔꯤꯛ ꯉꯥꯏꯍꯥꯛ ꯄꯥꯊꯣꯛꯎꯔꯣ꯫ ꯅꯌꯥꯝꯕꯅ ꯉꯥꯡꯉꯤꯁꯦ ꯂꯧꯔꯨꯅꯨ, ꯑꯣꯏꯗꯕ ꯋꯥ ꯉꯥꯛꯇꯅꯤ" ꯍꯥꯏꯔꯛꯏ꯫ ꯏꯃꯥꯅ ꯑꯗꯨꯃꯥꯏꯅ ꯍꯥꯏꯖꯔꯒꯁꯨ ꯑꯩꯁꯨ ꯌꯥꯝꯅ ꯄꯤꯛꯄ ꯑꯉꯥꯡꯁꯨ ꯅꯠꯇ꯭ꯔꯕꯅꯤꯅ ꯏꯁꯥꯗ ꯈꯔꯗꯤ ꯑꯗꯨꯝ ꯆꯤꯡꯅꯔꯝꯃꯤ꯫ ꯗꯗꯥꯅ ꯍꯥꯏꯔꯝꯃꯤꯗꯣ ꯑꯁꯦꯡꯕ ꯃꯥꯜꯂꯤ ꯍꯥꯏꯗꯅ꯫ ꯃꯁꯤꯒꯤ ꯃꯇꯨꯡ ꯅꯨꯃꯤꯗꯥꯡ ꯊꯦꯡꯉꯀꯥꯟ ꯉꯁꯥꯏ ꯀꯔꯤꯅꯣꯃ ꯊꯦꯡꯅꯩ ꯍꯥꯏꯈꯤꯕ ꯃꯗꯨꯒꯤ ꯅꯨꯄꯥꯗꯨ ꯃꯥꯜꯂꯤ꯫ ꯃꯤ ꯂꯩꯇ꯭ꯔꯦ ꯍꯥꯏꯗꯨꯅ ꯄꯥꯎ ꯆꯦꯟꯕ ꯂꯩꯀꯥꯏꯗ ꯂꯥꯛꯅꯔꯝꯃꯤ꯫ ꯑꯗꯨꯃꯥꯏꯅ ꯂꯩꯀꯥꯏꯗ ꯃꯤ ꯂꯩꯇ꯭ꯔꯦ ꯍꯥꯏꯔꯛꯄꯗꯨꯗ ꯕꯕꯥ, ꯏꯃꯥ, ꯗꯗꯥ ꯃꯈꯣꯏ ꯑꯍꯨꯝꯁꯦ ꯄꯨꯡꯉꯛ ꯉꯛꯅꯔꯝꯃꯤ꯫ ꯗꯗꯥꯅꯁꯨ, "ꯀꯩꯅꯣ ꯐꯥꯒꯤ ꯐꯥꯒꯤꯗꯒꯤ ꯇꯥꯔꯤꯕ ꯄꯥꯎ ꯑꯁꯤꯕꯣ? ꯀꯃꯥꯏꯅ ꯇꯧꯔꯤꯖꯥꯠꯅꯣꯅꯦ?" ꯍꯥꯏꯔꯝꯃꯤ꯫ ꯕꯕꯥꯅ ꯑꯃꯨꯛ, "ꯏꯕꯨꯡꯉꯣ, ꯍꯟꯗꯛꯁꯦ ꯂꯩꯀꯥꯏꯁꯦ ꯃꯑꯣꯡ ꯑꯃ ꯏꯇꯧ ꯇꯧꯔꯕꯅꯤ꯫ ꯑꯗꯨꯅ ꯅꯪꯁꯨ ꯑꯃꯝ ꯑꯊꯦꯡ ꯄꯨꯡꯆꯠꯇ ꯆꯠꯂꯅꯨ꯫ ꯏꯄꯥꯁꯨ ꯌꯥꯝꯅ ꯊꯥꯖꯗꯦ ꯇꯥꯔꯤꯕ ꯄꯥꯎ ꯑꯁꯤ" ꯍꯥꯏꯅꯔꯝꯃꯤ꯫ ꯁꯤꯔꯤꯕ ꯃꯤꯑꯣꯏ ꯑꯗꯨꯒꯤ ꯃꯊꯧ ꯃꯉꯝ ꯄꯥꯡꯊꯣꯛꯄꯁꯤ ꯍꯥꯟꯅꯗꯤ ꯕꯕꯥꯅ ꯆꯠꯂꯝꯕꯅꯤ꯫ ꯑꯗꯨꯕꯨ ꯕꯕꯥꯁꯨ ꯃꯈꯣꯡ ꯌꯥꯈꯤꯗꯕꯗꯒꯤ ꯗꯗꯥꯅ ꯑꯣꯏꯅ ꯃꯍꯨꯠ ꯁꯤꯟꯗꯨꯅ ꯆꯠꯂꯝꯃꯤ꯫ ꯗꯗꯥꯅ ꯄꯣꯠꯂꯣꯏꯕꯗꯨ ꯌꯥꯎꯕ ꯆꯠꯂꯨꯕꯗ ꯑꯍꯜ ꯂꯃꯟꯅ ꯑꯁꯨꯝꯅ ꯍꯥꯏꯅꯔꯝꯃꯤ, "ꯑꯁꯤꯒꯤ ꯃꯐꯝꯁꯦ ꯍꯟꯗꯛꯇꯤ ꯀꯔꯤꯅꯣꯃ ꯇꯧꯔꯦꯅꯦ꯫ ꯂꯥꯏꯕꯨ ꯑꯣꯏꯗꯣꯔꯤꯔꯥ, ꯃꯤꯅ ꯁꯥꯟꯅꯕ ꯚꯨꯠ ꯄ꯭ꯔꯦꯠꯄꯨ ꯑꯣꯏꯗꯣꯔꯤꯔꯥ ꯈꯪꯗ꯭ꯔꯦ꯫ ꯊꯥꯏꯅꯗꯤ ꯊꯦꯡꯅꯔꯒꯁꯨ ꯁꯨꯃꯥꯏꯅꯗꯤ ꯇꯧꯗꯕꯅꯦ꯫ ꯑꯗꯣ ꯉꯁꯤꯒꯤ ꯊꯧꯗꯣꯛ ꯑꯁꯤꯗꯤ ꯅꯨꯄꯤ ꯑꯉꯥꯡ ꯀꯤꯅꯔꯦ" ꯍꯥꯏꯗꯅ ꯄꯣꯠꯂꯣꯏꯐꯝ ꯑꯗꯥꯏꯗ ꯋꯥꯔꯤ ꯁꯨꯝ ꯁꯥꯟꯅꯔꯝꯃꯤ꯫ ꯑꯩꯈꯣꯏ ꯗꯗꯥꯁꯨ ꯋꯥꯔꯤꯗꯣ ꯇꯥꯔꯨꯕꯗ ꯃꯁꯥꯗ ꯀꯤꯕ ꯈꯔ ꯈꯔ ꯈꯪꯕ ꯍꯧꯔꯛꯈꯤ꯫ ꯃꯥꯒꯤ ꯋꯥꯈꯜꯗꯁꯨ ꯑꯃꯝ ꯑꯊꯦꯡ ꯄꯨꯡꯊꯣꯛꯇ ꯊꯣꯛꯄ ꯌꯥꯔꯔꯣꯏ ꯈꯟꯕ ꯍꯧꯔꯝꯃꯤ꯫ ꯑꯗꯨꯃꯥꯏꯅ ꯂꯩꯀꯥꯏ ꯑꯁꯤꯗ ꯃꯤꯑꯣꯏ ꯑꯃ ꯁꯤꯈꯤꯕꯗꯒꯤ ꯂꯩꯀꯥꯏꯒꯤ ꯃꯤꯑꯣꯏꯁꯤꯡꯁꯨ ꯅꯨꯃꯤꯗꯥꯡ ꯃꯄꯥꯟ ꯅꯨꯡꯕꯥꯟ ꯊꯣꯛꯄ ꯀꯤꯅꯕꯗꯒꯤ ꯅꯨꯃꯤꯠꯄꯨ ꯆꯪꯈ꯭ꯔꯕꯗꯤ ꯀꯅꯥꯃꯠꯇ ꯃꯄꯥꯟ ꯊꯣꯛꯅꯔꯝꯗꯦ꯫ ꯗꯗꯥꯁꯨ ꯍꯥꯟꯅꯒꯤ ꯃꯑꯣꯡ ꯃꯇꯧ ꯑꯗꯨꯒꯨꯝꯅꯗꯤ ꯊꯧꯗꯣꯛ ꯑꯗꯨꯗꯒꯤ ꯀꯌꯥ ꯇꯧꯗ꯭ꯔꯦ, ꯃꯁꯥꯗꯣ ꯈꯔ ꯍꯜꯂꯝꯃꯤ꯫ ꯑꯗꯨꯕꯨ ꯅꯨꯃꯤꯠꯇꯨꯗꯤ ꯏꯃꯥꯅ ꯗꯗꯥꯗ ꯑꯁꯨꯝꯅ ꯍꯦꯛ ꯍꯥꯏꯔꯨꯏ, "ꯃꯤꯒꯤꯗꯤ ꯃꯄꯥ ꯃꯃꯥ ꯁꯣꯜꯂꯒꯁꯨ ꯃꯆꯥꯅ ꯉꯝꯅꯕ ꯂꯣꯏꯅ ꯍꯣꯠꯅꯩ꯫ ꯑꯩꯈꯣꯏꯒꯤꯗꯤ ꯈꯪꯗ꯭ꯔꯦ ꯇꯧꯗꯣꯏꯁꯦ, ꯑꯩꯈꯣꯏꯕꯨ ꯀꯔꯝ ꯀꯥꯟꯗ ꯅꯨꯡꯉꯥꯏꯔꯛꯈꯤꯗꯣꯏꯅꯣ ꯍꯥꯏꯗꯅ ꯃꯆꯤꯟꯗ ꯁꯨꯝ ꯄꯨꯡꯉꯥꯡꯗ ꯉꯥꯡꯉꯝꯃꯤ꯫ ꯏꯃꯥꯅ ꯉꯥꯡꯉꯤꯕꯗꯨꯗ ꯗꯗꯥꯁꯨ ꯍꯦꯛ ꯇꯥꯁꯜꯂꯨꯕꯗ ꯁꯥꯎꯔꯕꯖꯥꯠꯅꯤ꯫ ꯑꯗꯨꯅ ꯗꯗꯥꯅ ꯑꯁꯨꯝꯅ ꯈꯨꯝꯃꯛꯏ, "ꯏꯃꯥ, ꯑꯩꯁꯨ ꯉꯝꯃꯤꯈꯩꯗꯤ ꯌꯨꯝꯁꯤꯒꯤ ꯃꯇꯦꯡꯗꯤ ꯄꯥꯡꯕꯅꯤ꯫ ꯅꯈꯣꯏꯅꯁꯨ ꯊꯥꯏꯅꯗꯒꯤ ꯍꯧꯅ ꯑꯩꯒꯤ ꯀꯔꯤ ꯇꯧꯕꯤꯔꯛꯈ꯭ꯔꯒꯦ? ꯏꯁꯥꯅ ꯍꯧꯖꯤꯛ ꯊꯕꯛ ꯈꯔ ꯁꯨꯔꯒ ꯉꯝꯅ ꯉꯝꯅꯕ ꯍꯣꯠꯅꯔꯤꯁꯤꯅꯤ꯫ ꯃꯤ ꯄꯜꯂꯛꯀꯅꯨ, ꯃꯤ ꯄꯛꯑꯒ ꯃꯤꯅ ꯁꯤ ꯇꯧꯏ ꯑꯗꯨ ꯇꯧꯏꯗꯨ ꯑꯩ ꯇꯥꯅꯤꯡꯗꯦ" ꯍꯥꯏꯗꯅ ꯗꯗꯥꯅ ꯈꯨꯝꯇꯣꯔꯛꯈꯤ꯫ ꯑꯗꯨꯃꯥꯏꯅ ꯁꯨꯝ ꯏꯃꯥꯒ ꯗꯗꯥꯒ ꯃꯔꯩ ꯇꯧꯅꯔꯛꯄꯗꯒꯤ ꯗꯗꯥꯁꯦ ꯐꯤꯡ ꯂꯥꯎꯅ ꯁꯥꯎꯒꯠꯈꯤꯗꯨꯅ, "ꯑꯩ ꯉꯁꯤ ꯌꯨꯝꯗ ꯍꯜꯂꯛꯑꯔꯣꯏ" ꯍꯥꯏꯔꯝꯃꯒ ꯁꯥꯎꯅ ꯃꯥꯒꯤ ꯁꯥꯏꯀꯜ ꯑꯗꯨ ꯊꯧꯗꯣꯛꯑꯒ ꯊꯣꯛꯈꯤ꯫ ꯕꯕꯥꯅꯁꯨ ꯏꯃꯥꯗ ꯆꯩꯔꯝꯃꯤ, "ꯀꯔꯤꯒꯤꯅꯣ ꯅꯪꯅ ꯃꯤ ꯇꯨꯝꯃꯒ ꯂꯩꯖꯕꯁꯤꯗ ꯑꯃꯨꯛ ꯉꯥꯡꯉꯨꯔꯤꯕꯗꯤ? ꯃꯇꯝ ꯃꯇꯝꯅ ꯄꯨꯖꯔꯛꯄ ꯑꯃ ꯂꯥꯛꯆꯅꯤ꯫ ꯅꯪꯁꯤꯁꯨ ꯒ꯭ꯌꯥꯟ ꯇꯥꯃꯟꯈꯤꯗ꯭ꯔꯦꯗ, ꯑꯃꯁꯤꯁꯨ ꯁꯥꯎꯔꯤꯅꯤ ꯍꯥꯏꯗꯅ ꯍꯣꯔꯦꯟ ꯊꯦꯡꯅ ꯌꯨꯝꯗ ꯈꯔ ꯊꯛꯆꯟ ꯆꯥꯁꯤꯜꯂꯒ ꯍꯜꯂꯛꯇꯣꯔꯤꯕꯅꯤ꯫ ꯍꯧꯖꯤꯛ ꯍꯧꯖꯤꯛ ꯂꯩꯔꯛ ꯂꯩꯀꯥꯏ ꯈꯨꯜꯂꯛ ꯑꯁꯤꯗ ꯑꯣꯏꯔꯤꯕ ꯃꯑꯣꯡ ꯃꯇꯧ ꯀꯌꯥꯁꯤꯒ ꯇꯟꯕꯨ ꯇꯜꯂꯦꯗ ꯅꯈꯣꯏꯅ ꯇꯧꯔꯤꯁꯤ" ꯍꯥꯏꯗꯅ ꯕꯕꯥꯅ ꯏꯃꯥꯗ ꯉꯥꯡꯉꯝꯃꯤ꯫ ꯏꯃꯥꯁꯨ ꯁꯥꯎꯔꯤꯕꯅꯤꯅ ꯆꯠꯅꯤꯡꯉꯒ ꯆꯠꯆꯈ꯭ꯔꯁꯅꯨ, ꯍꯟꯗꯛꯀ ꯑꯣꯛꯅꯔꯦ ꯊꯦꯡꯅꯔꯦ ꯍꯜꯂꯛꯑꯒꯗꯤ ꯃꯥꯏꯕꯒ ꯀꯧꯔꯣꯏ ꯍꯥꯏꯗꯅ ꯁꯥꯎꯔꯝꯃꯤ꯫ ꯅꯨꯃꯤꯠꯇꯣ ꯄꯨꯡ ꯐꯅ ꯊꯦꯡꯉꯐꯥꯎ ꯗꯗꯥꯁꯦ ꯌꯨꯝꯗ ꯍꯟꯖꯜꯂꯛꯑꯝꯗꯦ꯫ ꯐꯅ ꯍꯥꯏꯖꯕꯒꯤ ꯋꯥꯅꯤ, ꯕꯕꯥ ꯏꯃꯥꯁꯨ ꯃꯊ꯭ꯋꯥꯏ ꯋꯥꯖꯔꯝꯃꯤ꯫ ꯏꯃꯥꯅꯁꯨ ꯕꯕꯥꯗ, "ꯂꯥꯛꯑꯣ, ꯆꯥꯛ ꯈꯔ ꯆꯥꯊꯣꯛꯄꯤꯔꯨ ꯂꯥꯛꯑꯣ, ꯉꯥꯏꯍꯥꯛ ꯂꯩꯔꯒ ꯑꯗꯨꯝ ꯍꯟꯖꯔꯛꯁꯅꯤ" ꯍꯥꯏꯔꯝꯃꯤ꯫ ꯕꯕꯥꯅ ꯑꯃꯨꯛ, "ꯑꯩ ꯆꯥꯛ ꯂꯥꯝꯗꯦ, ꯅꯆꯥꯅꯨꯄꯥ ꯑꯍꯟꯗꯨ ꯑꯃꯨꯛꯇ ꯍꯟꯖꯔꯛꯈꯤꯁꯅꯨ, ꯑꯩ ꯑꯁꯣꯝꯗ ꯊꯋꯥꯏ ꯋꯥꯔꯦꯅꯦ, ꯃꯥꯅ ꯁꯨꯃꯥꯏꯅ ꯄꯨꯡ ꯐꯅ ꯊꯦꯡꯉꯐꯥꯎ ꯌꯨꯝꯗ ꯍꯟꯖꯜꯂꯛꯇꯕꯁꯤ" ꯍꯥꯏꯔꯝꯃꯤ꯫ ꯑꯗꯨꯃꯥꯏꯅ ꯕꯕꯥꯁꯦ ꯗꯗꯥ ꯍꯜꯂꯛꯄ ꯁꯨꯝ ꯉꯥꯏꯔꯒ ꯂꯩꯔꯝꯃꯤ꯫ ꯑꯁꯣꯝꯗꯅ ꯗꯗꯥꯗꯤ ꯌꯨ ꯈꯔ ꯉꯥꯎꯔꯒ ꯄꯨꯡ 10:30 ꯇꯥꯔꯛꯄ ꯃꯇꯝ ꯑꯗꯥꯏꯗ ꯌꯨꯝꯗ ꯃꯥꯒꯤ ꯁꯥꯏꯀꯜ ꯑꯗꯨ ꯊꯧꯔꯒ ꯍꯜꯂꯛꯑꯝꯃꯤ꯫ ꯗꯗꯥꯅ ꯁꯨꯝ ꯁꯥꯏꯀꯜꯗꯣ ꯊꯧꯔꯒ ꯍꯜꯂꯛꯄꯗꯨꯗ ꯃꯇꯝꯗꯨꯒꯤ ꯂꯩꯀꯥꯏꯒꯤ ꯃꯤ ꯄꯣꯠꯂꯣꯠꯐꯝ ꯃꯄꯥ ꯑꯗꯥꯏꯗ ꯌꯧꯁꯜꯂꯛꯄꯗ ꯅꯨꯄꯥ ꯑꯃꯅ ꯗꯗꯥꯁꯦ ꯈꯥꯝꯃꯛꯏ ꯍꯥꯏ꯫ ꯃꯗꯨꯗ ꯗꯗꯥꯁꯨ ꯃꯥꯒꯤ ꯁꯥꯏꯀꯜ ꯑꯗꯨ ꯈꯥꯝꯃꯒ ꯅꯨꯄꯥ ꯑꯗꯨꯗ ꯀꯔꯤ ꯂꯩꯔꯒꯦ ꯍꯪꯉꯝꯃꯤ꯫ ꯈꯥꯝꯃꯛꯏꯕ ꯅꯨꯄꯥꯗꯨꯅ ꯑꯃꯨꯛ "ꯉꯁꯥꯏ ꯃꯇꯦꯛ ꯑꯃꯇ ꯆꯠꯃꯤꯟꯅꯁꯤ" ꯍꯥꯏꯔꯛꯏ꯫ ꯗꯗꯥꯅ ꯑꯃꯨꯛ, "ꯂꯥꯛꯑꯣ ꯂꯥꯛꯑꯣ, ꯍꯟꯗꯛꯁꯦ ꯁꯨꯃꯥꯏꯅ ꯑꯃ ꯃꯊꯦꯡ ꯆꯠꯊꯣꯛꯅꯕ ꯃꯤ ꯀꯤꯅꯔꯕꯅꯤ, ꯆꯠꯃꯤꯟꯅꯈ꯭ꯔꯁꯤ, ꯑꯗꯣ ꯑꯩꯅ ꯁꯥꯏꯀꯜ ꯊꯧꯔꯒꯦ, ꯅꯪꯅ ꯈꯣꯡꯅ ꯁꯨꯝ ꯏꯟꯅꯔꯛꯄꯗꯨ ꯅꯨꯡꯉꯥꯏꯔꯔꯣꯏ, ꯇꯣꯡꯉꯣ, ꯑꯩꯒꯤ ꯁꯥꯏꯀꯜ ꯑꯁꯤꯗ ꯄꯨꯟꯅ ꯆꯠꯃꯤꯟꯅꯈ꯭ꯔꯁꯤ" ꯍꯥꯏꯗꯅ ꯗꯗꯥꯒꯤ ꯁꯥꯏꯀꯜ ꯑꯗꯨꯗ ꯅꯨꯄꯥꯗꯨ ꯇꯣꯡꯍꯜꯂꯒ ꯃꯕꯥꯅꯤꯁꯦ ꯋꯥꯔꯤ ꯋꯥꯇꯥꯏ ꯁꯨꯝ ꯇꯧꯔꯒ ꯍꯜꯂꯛꯃꯤꯟꯅꯔꯝꯃꯤ꯫ ꯀꯣꯟꯅ ꯗꯗꯥꯅ ꯋꯥ ꯁꯨꯝ ꯉꯥꯡꯉꯒ ꯅꯨꯄꯥꯗꯨꯅ ꯁꯨꯝ ꯈꯨꯝꯃꯛꯇꯕꯗꯒꯤ ꯇꯨꯡ ꯁꯂꯥꯎꯅ ꯑꯣꯟꯊꯣꯛꯑꯒ ꯌꯦꯡꯉꯨꯕꯗ, ꯍꯧꯖꯤꯛꯀꯤ ꯅꯨꯄꯥꯗꯨ ꯃꯇꯧ ꯀꯔꯝꯅ ꯁꯥꯏꯀꯜ ꯑꯗꯨꯗꯒꯤ ꯀꯨꯝꯊꯍꯧꯔꯤꯅꯣ ꯈꯪꯍꯧꯗꯦ꯫ ꯃꯥꯅ ꯉꯁꯥꯏ ꯂꯦꯞꯄꯝꯕ ꯂꯩꯀꯥꯏꯒꯤ ꯃꯪ ꯂꯩꯕ ꯑꯗꯣꯝꯗ ꯑꯃꯨꯛ ꯅꯨꯄꯥꯗꯨ ꯂꯦꯞꯄꯒ ꯂꯩꯔꯝꯃꯤ꯫ ꯗꯗꯥꯅꯁꯨ, "ꯀꯩꯅꯣꯅꯦ ꯑꯁꯤꯕꯨ, ꯇꯁꯦꯡꯅ ꯃꯤꯔ ꯂꯥꯏꯔꯅꯦ? ꯃꯑꯣꯡ ꯃꯔꯤꯜ ꯑꯃ ꯇꯥꯗꯦ, ꯑꯩ ꯆꯠꯈ꯭ꯔꯒꯦ" ꯍꯥꯏꯗꯅ ꯁꯥꯏꯀꯜ ꯑꯗꯨ ꯁꯨꯝ ꯊꯧꯔꯒ ꯂꯥꯛꯄꯗ, ꯗꯗꯥꯒꯤ ꯃꯃꯤꯠꯇ ꯁꯥꯏꯀꯜ ꯇꯣꯡꯉꯝꯕ ꯅꯨꯄꯥꯗꯨ ꯏꯀꯨꯏ ꯀꯨꯏꯗ꯭ꯔꯤꯉꯩꯗ ꯂꯩꯈꯤꯗꯕ ꯅꯨꯄꯥ ꯑꯗꯨꯒꯤ ꯁꯛꯇꯝꯗꯨ ꯎꯔꯛꯈꯤ꯫ ꯀꯤꯖꯗꯅ ꯗꯗꯥꯁꯨ ꯄꯥꯏꯈꯩ ꯁꯥꯏꯀꯜꯗꯨ ꯊꯧꯔꯒ ꯌꯨꯝꯗ ꯍꯜꯂꯛꯄꯗ ꯑꯃꯨꯛ ꯗꯗꯥꯒꯤ ꯇꯨꯡꯗꯒꯤ ꯍꯟꯗꯛꯅ ꯅꯨꯄꯤ ꯑꯃꯒꯤ ꯈꯣꯟꯖꯦꯜꯗ "ꯌꯧꯒꯗꯕ ꯀꯌꯥꯝ ꯋꯥꯠꯂꯤꯒꯦ?" ꯍꯪꯉꯛꯏ꯫ ꯗꯗꯥꯁꯨ "ꯀꯩꯅꯣꯅꯦ?" ꯑꯃꯨꯛ ꯍꯥꯏꯗꯅ ꯇꯨꯡ ꯑꯣꯟꯊꯣꯛꯑꯒ ꯌꯦꯡꯉꯨꯕꯗ, ꯅꯨꯄꯤꯗꯣ ꯃꯃꯥꯡꯗ ꯃꯥꯅ ꯊꯦꯡꯅꯈꯤꯕ ꯃꯃꯥꯏ ꯃꯃꯤꯠ ꯁꯤꯠ ꯅꯥꯟꯕꯤ ꯅꯨꯄꯤꯗꯣ ꯑꯣꯏꯔꯝꯃꯦ꯫ ꯗꯗꯥꯁꯨ ꯈꯨꯗꯛꯇꯨꯗ ꯑꯃꯨꯛꯇꯪ ꯀꯟꯅ ꯂꯥꯎꯔꯝꯃꯒ ꯑꯩꯈꯣꯏ ꯂꯩꯔꯛ ꯌꯧꯔꯛꯀꯗꯕ ꯈꯔ ꯋꯥꯠꯂꯤꯉꯩ ꯑꯗꯨꯝ ꯒ꯭ꯌꯥꯟ ꯃꯥꯡꯗꯨꯅ ꯁꯥꯏꯀꯜꯒ ꯀꯩꯒ ꯑꯗꯥꯏꯗ ꯎꯞꯁꯜꯂꯝꯃꯤ꯫ ꯑꯗꯥꯏꯗ ꯂꯩꯕ ꯃꯤꯅꯁꯨ ꯃꯈꯣꯜ ꯑꯃ ꯇꯥꯈꯤ ꯍꯥꯏꯗꯅ ꯊꯣꯛꯅꯔꯛꯑꯒ ꯌꯦꯡꯉꯨꯕꯗ ꯑꯩꯈꯣꯏ ꯗꯗꯥꯁꯤ ꯒ꯭ꯌꯥꯟ ꯃꯥꯡꯗꯨꯅ ꯃꯐꯝ ꯑꯗꯥꯏꯗ ꯇꯥꯔꯒ ꯂꯩꯔꯝꯕ ꯊꯦꯡꯅꯔꯝꯃꯤ꯫ ꯂꯩꯀꯥꯏꯒꯤ ꯃꯤꯅꯁꯨ ꯁꯤꯗꯤ ꯃꯦꯔꯥꯖꯥꯎꯒꯤ ꯃꯆꯥꯅꯨꯄꯥꯅꯤ ꯍꯥꯏꯗꯅ ꯃꯌꯥꯝ ꯆꯪꯗꯅ ꯗꯗꯥꯁꯦ ꯌꯨꯝꯗ ꯊꯤꯟꯕꯤꯔꯛꯑꯝꯃꯤ꯫ ꯗꯗꯥꯅ ꯌꯨꯝ ꯌꯧꯔꯛꯇ꯭ꯔꯤꯉꯩ ꯅꯨꯃꯤꯠꯇꯨ ꯕꯕꯥꯒꯤ ꯄꯥꯝꯕꯣꯝ ꯃꯤꯠꯁꯤ ꯌꯥꯝꯅ ꯆꯣꯡꯉꯝꯃꯤ꯫ ꯉꯥꯏꯍꯥꯛꯀꯤ ꯃꯇꯨꯡ ꯃꯤꯌꯥꯝ ꯑꯃꯅ ꯑꯩꯈꯣꯏ ꯗꯗꯥꯁꯦ ꯌꯨꯝꯐꯥꯎ ꯊꯤꯟꯕꯤꯔꯛꯈꯤ꯫ ꯕꯕꯥꯁꯨ ꯑꯗꯨꯝꯅ ꯗꯗꯥꯒꯤ ꯃꯇꯧ ꯑꯗꯨ ꯎꯕꯗ ꯃꯁꯥꯗ ꯄꯨꯡꯄꯥ ꯍꯦꯛ ꯄꯥꯈꯠꯆꯔꯝꯃꯤ꯫ ꯂꯩꯀꯥꯏꯒꯤ ꯃꯤꯑꯣꯏꯁꯤꯡꯅꯁꯨ ꯕꯕꯥ ꯏꯃꯥꯗ ꯌꯥꯝꯅ ꯉꯥꯡꯉꯝꯃꯤ꯫ "ꯀꯔꯤꯒꯤꯅꯣ ꯍꯧꯖꯤꯛ ꯑꯁꯨꯛ ꯊꯦꯡꯉꯐꯥꯎ ꯑꯉꯥꯡ ꯑꯁꯤꯕꯣ ꯁꯨꯝ ꯀꯣꯏꯆꯠ ꯆꯠꯍꯜꯂꯤꯁꯤꯕꯣ? ꯍꯟꯗꯛ ꯁꯨꯃꯥꯏꯅ ꯂꯩꯀꯥꯏ ꯈꯨꯟꯁꯤ ꯃꯑꯣꯡ ꯑꯃ ꯇꯧꯔꯦ ꯍꯥꯏꯔꯒꯗꯤ ꯒ꯭ꯌꯥꯟ ꯇꯥꯅꯕ ꯋꯥꯔꯤ ꯈꯔ ꯁꯥꯕꯤꯌꯨ ꯌꯥꯗ꯭ꯔꯣ?" ꯍꯥꯏꯔꯝꯃꯤ꯫ ꯃꯗꯨꯗ ꯕꯕꯥ ꯏꯃꯥꯁꯨ ꯈꯨꯝꯐꯝ ꯈꯪꯉꯝꯗꯦ꯫ ꯈꯨꯗꯛ ꯑꯗꯨꯗ ꯃꯃꯥꯡꯗ ꯗꯗꯥꯒꯤ ꯂꯥꯏ ꯈꯨꯔꯝꯈꯤꯕ ꯑꯍꯟ ꯃꯥꯏꯕꯗꯨꯅ ꯗꯗꯥꯁꯤ ꯑꯃꯨꯛ ꯌꯦꯡꯉꯝꯃꯤ꯫ ꯑꯗꯨꯕꯨ ꯍꯟꯗꯛꯇꯤ ꯑꯩꯈꯣꯏ ꯗꯗꯥꯁꯤ ꯄꯥꯛ ꯄꯥꯛ ꯒ꯭ꯌꯥꯟ ꯇꯥꯔꯛꯑꯝꯗꯦ꯫ ꯏꯃꯥꯁꯨ ꯗꯗꯥꯒꯤ ꯃꯇꯧ ꯑꯗꯨꯗ ꯀꯞꯄꯝꯃꯤ꯫ ꯉꯔꯥꯡ ꯅꯍꯥꯟꯗꯁꯨ ꯅꯨꯄꯥ ꯑꯃ ꯂꯩꯈꯤꯗꯕꯗꯨꯗ ꯀꯣꯟꯅꯗꯤ ꯗꯗꯥꯁꯦ ꯒ꯭ꯌꯥꯟ ꯂꯥꯛꯈꯤ꯫ ꯑꯗꯨꯕꯨ ꯊꯧꯗꯣꯛ ꯑꯗꯨꯗꯒꯤ ꯗꯗꯥꯁꯦ ꯋꯥꯈꯜꯁꯦ ꯆꯣꯏꯔꯤ ꯆꯣꯏꯔꯤ ꯑꯗꯨꯝ ꯂꯩꯔꯝꯃꯤ꯫ ꯃꯥꯏꯕꯗꯨꯅꯁꯨ ꯀꯔꯤꯁꯨ ꯇꯧꯔꯣꯏ, ꯇꯞꯅ ꯇꯞꯅ ꯒ꯭ꯌꯥꯟ ꯑꯗꯨꯝ ꯂꯥꯛꯀꯅꯤ꯫ ꯅꯨꯃꯤꯠꯇꯨꯗ ꯁꯤꯈꯤꯕ ꯊꯋꯥꯏ ꯑꯃ ꯅꯠꯇꯦ꯫ ꯗꯗꯥꯁꯦ ꯉꯥꯏꯍꯥꯛ ꯐꯥꯎ ꯑꯗꯥꯏꯗ ꯁꯪꯕꯤꯔꯝꯃꯤ ꯍꯥꯏ꯫ ꯍꯥꯏꯗꯤ ꯃꯃꯥꯏ ꯃꯃꯤꯠ ꯁꯤꯠ ꯅꯥꯟꯕꯤ ꯅꯨꯄꯤꯗꯨ ꯊꯦꯡꯅꯔꯛꯇ꯭ꯔꯤꯉꯩ ꯃꯪ ꯃꯌꯥꯗ ꯊꯦꯡꯅꯔꯛꯈꯤꯕꯗꯨ ꯗꯗꯥꯁꯦ ꯅꯨꯄꯤꯗꯨ ꯑꯣꯛꯅꯗꯣꯔꯦ ꯍꯥꯏꯗꯅ ꯉꯥꯏꯍꯥꯛ ꯑꯗꯥꯏꯗ ꯊꯋꯥꯏ ꯑꯗꯨꯅ ꯂꯝꯗꯟꯍꯟꯕ ꯑꯣꯏꯔꯝꯃꯤ꯫ ꯗꯗꯥꯁꯨ ꯒ꯭ꯌꯥꯟ ꯇꯥꯖꯔꯒꯁꯨ ꯃꯁꯥꯗ ꯄꯥꯛ ꯄꯥꯛ ꯀꯜꯂꯝꯗꯦ꯫ ꯑꯗꯨꯝ ꯁꯣꯜꯂꯤ ꯃꯥꯜꯂꯤ ꯇꯧꯔꯒ ꯂꯩꯔꯝꯃꯤ꯫ ꯗꯗꯥꯅ ꯑꯗꯨꯝꯅ ꯂꯩꯔꯤꯉꯩ ꯕꯕꯥꯁꯨ ꯑꯃꯨꯛ ꯌꯥꯝꯅ ꯀꯟꯅ ꯅꯥꯕ ꯍꯧꯔꯛꯈꯤ꯫ ꯃꯇꯝ ꯑꯗꯨꯗ ꯏꯃꯥꯁꯨ ꯍꯥꯏꯐꯝ ꯇꯧꯐꯝ ꯑꯃꯠꯇ ꯈꯪꯉꯝꯗꯦ꯫ ꯕꯕꯥꯒꯤ ꯃꯃꯪ ꯃꯍꯥꯗꯁꯨ ꯂꯩꯈꯤꯗꯕ ꯊꯥꯏꯅꯒꯤ ꯑꯍꯜ ꯂꯃꯟꯁꯤꯡꯅ ꯀꯧꯔꯦ ꯀꯧꯔꯦ ꯍꯥꯏꯗꯅ ꯇꯠꯇꯅ ꯏꯃꯥꯗ ꯋꯥꯔꯤ ꯇꯧꯔꯝꯃꯤ꯫ ꯑꯗꯨꯒ ꯏꯊꯥ ꯊꯥꯖꯗꯅ ꯕꯕꯥꯁꯦ ꯁꯨꯝ ꯅꯥꯔꯝꯕꯗꯒꯤ ꯑꯩꯈꯣꯏ ꯃꯌꯥꯝꯕꯨ ꯊꯥꯗꯣꯛꯇꯨꯅ ꯆꯠꯈꯤ꯫ ꯕꯕꯥꯅ ꯑꯩꯈꯣꯏꯕꯨ ꯊꯥꯗꯣꯛꯑꯒ ꯆꯠꯈ꯭ꯔꯕ ꯀꯥꯟ, ꯗꯗꯥꯁꯦ ꯃꯄꯨꯡ ꯐꯥꯅ ꯒ꯭ꯌꯥꯟ ꯂꯥꯛꯈꯤ꯫ ꯑꯗꯨꯒ ꯃꯥꯒꯤ ꯍꯥꯟꯅꯒꯤ ꯃꯁꯥ ꯁꯣꯜꯂꯤ ꯃꯥꯜꯂꯤ ꯇꯧꯔꯝꯕꯗꯨꯁꯨ ꯇꯞꯅ ꯇꯞꯅ ꯃꯁꯥ ꯀꯟꯈꯠꯂꯛꯈꯤ꯫ ꯃꯥꯏꯕꯗꯨꯅꯁꯨ ꯏꯃꯥꯗ ꯁꯨꯝꯅ ꯍꯥꯏꯔꯝꯃꯤ, "ꯅꯆꯥꯅꯨꯄꯥꯁꯤ ꯂꯧꯒꯦ ꯂꯥꯛꯄꯅꯦ, ꯑꯗꯨ ꯗꯁꯥ ꯁꯣꯟꯕ ꯌꯨꯝꯒꯤ ꯑꯍꯟ ꯃꯉꯣꯟꯗ ꯇꯥꯏꯅꯈ꯭ꯔꯦ꯫ ꯁꯣꯔꯥꯠ ꯃꯅꯨꯡ ꯐꯥꯎꯗꯤ ꯅꯈꯣꯏꯁꯨ ꯈꯔ ꯆꯦꯛꯁꯤꯟꯅ ꯂꯩꯌꯨ꯫ ꯌꯨꯝꯁꯦ ꯇꯤꯟꯃꯨ ꯂꯥꯏꯃꯨ ꯈꯔ ꯀꯟꯒꯗꯣꯔꯤ꯫ ꯆꯨꯝꯅ ꯅꯥꯔꯒ ꯁꯤꯖꯈꯤꯕ ꯅꯠꯇꯦ, ꯂꯥꯏ ꯑꯐꯠꯇꯕꯅ ꯆꯦꯜꯂꯒ ꯄꯨꯈꯤꯕ ꯑꯣꯏꯕꯅꯤꯅ ꯏꯃꯨꯡ ꯃꯅꯨꯡ ꯈꯔꯗꯤ ꯃꯅꯤꯟ ꯅꯥꯏꯈꯤꯅꯤ꯫ ꯅꯈꯣꯏꯒꯤ ꯏꯃꯨꯡ ꯃꯅꯨꯡꯁꯨ ꯅꯨꯃꯤꯗꯥꯡ ꯑꯃꯝ ꯑꯊꯦꯡ ꯃꯄꯥꯟ ꯅꯨꯡꯕꯥꯟ ꯌꯨꯝꯒꯤ ꯃꯅꯤꯡ ꯃꯌꯥ ꯀꯌꯥ ꯃꯄꯥꯟ ꯊꯣꯛꯈꯤꯅꯨ꯫ ꯁꯣꯔꯥꯠ ꯂꯣꯏꯈ꯭ꯔꯒꯗꯤ ꯀꯔꯤꯁꯨ ꯇꯧꯔꯔꯣꯏ" ꯍꯥꯏꯔꯝꯃꯤ꯫ ꯏꯃꯥꯁꯨ ꯕꯕꯥꯅ ꯑꯩꯈꯣꯏꯕꯨ ꯊꯥꯗꯣꯛꯑꯒ ꯆꯠꯈꯤꯕꯗꯨꯗ ꯃꯇꯝ ꯆꯨꯞꯄꯗ ꯀꯞꯄꯒꯗ ꯂꯩꯔꯝꯃꯤ꯫ ꯗꯗꯥꯁꯨ ꯕꯕꯥ ꯂꯩꯈꯤꯗꯕꯗꯨꯗ ꯏꯃꯥꯗ ꯋꯥ ꯀꯌꯥ ꯉꯥꯡꯉꯝꯗꯦ꯫ ꯃꯥꯁꯨ ꯊꯋꯥꯏ ꯅꯨꯡꯉꯥꯏꯇ꯭ꯔꯕ ꯖꯥꯠꯅꯤ꯫ ꯕꯕꯥꯅꯁꯨ ꯃꯥꯕꯨ ꯁꯨꯝ ꯁꯦꯟꯅꯖꯔꯝꯕꯗꯨꯗ ꯗꯗꯥꯁꯨ ꯑꯩꯈꯣꯏ ꯎꯗ꯭ꯔꯤꯉꯩ ꯇꯨꯃꯤꯟ ꯇꯨꯃꯤꯟ ꯀꯞꯄꯝꯃꯤ꯫ ꯑꯗꯨꯒ ꯑꯅꯝꯕꯅ ꯕꯕꯥꯒꯤ ꯁꯣꯔꯥꯠ ꯁꯣꯟꯗ꯭ꯔꯤꯉꯩ ꯃꯅꯨꯡ ꯑꯁꯤꯗꯁꯨ ꯗꯗꯥꯒꯤ ꯃꯃꯪ ꯃꯍꯥꯗ ꯕꯕꯥ ꯂꯥꯛꯇꯨꯅ, "ꯏꯕꯨꯡꯉꯣ, ꯏꯄꯥꯒꯤ ꯇꯨꯡꯗ ꯏꯜꯂꯣ, ꯆꯠꯈ꯭ꯔꯁꯤ, ꯆꯠꯈ꯭ꯔꯁꯤ" ꯍꯥꯏꯗꯅ ꯇꯣꯏꯅ ꯇꯠꯇꯅ ꯎꯔꯝꯃꯤ꯫ ꯑꯗꯨꯅ ꯗꯗꯥꯁꯨ ꯀꯤꯖꯗꯅ ꯑꯩꯉꯣꯟꯗ ꯃꯥꯒ ꯇꯨꯃꯤꯟꯅꯁꯤ ꯍꯥꯏꯔꯛꯏ꯫ ꯑꯩꯁꯨ ꯕꯕꯥꯒꯤ ꯁꯣꯔꯥꯠ ꯃꯅꯨꯡ ꯑꯗꯨꯗ ꯗꯗꯥꯒ ꯀꯤꯅ ꯀꯤꯅ ꯇꯨꯃꯤꯟꯅꯔꯝꯃꯤ꯫ ꯑꯗꯨꯒ ꯑꯩꯒꯤ ꯋꯥꯈꯜꯗꯁꯨ ꯃꯃꯥꯡꯗ ꯗꯗꯥꯅ ꯇꯧꯈꯤꯕꯗꯨ ꯑꯗꯨꯃꯥꯏꯅ ꯇꯧꯔꯝꯒꯗ꯭ꯔꯥ ꯍꯥꯏꯗꯨꯅ ꯀꯤꯖꯗꯨꯅ ꯇꯨꯝꯕꯁꯨ ꯄꯥꯛ ꯄꯥꯛ ꯌꯥꯔꯝꯗꯦ꯫ ꯅꯨꯃꯤꯠꯇꯨꯗꯤ ꯑꯩꯈꯣꯏ ꯌꯨꯝꯊꯪꯅꯕꯗ ꯂꯩꯕ ꯏꯅꯦ ꯑꯃ ꯑꯩꯈꯣꯏꯒꯤꯗ ꯀꯣꯏꯔꯛꯑꯝꯃꯤ꯫ ꯑꯗꯨꯒ ꯁꯨꯝ ꯏꯃꯥꯒ ꯕꯕꯥ ꯂꯩꯈꯤꯗꯕꯒꯤ ꯃꯇꯥꯡꯗ ꯁꯨꯝ ꯋꯥꯔꯤ ꯁꯥꯟꯅꯔꯝꯃꯤ꯫ ꯏꯅꯦ ꯑꯗꯨꯅꯁꯨ ꯏꯃꯥꯗ ꯁꯨꯝꯅ ꯍꯥꯏꯔꯝꯃꯤ, "ꯏꯕꯦꯝꯆꯥ, ꯅꯈꯣꯏꯁꯨ ꯍꯟꯗꯛꯁꯦ ꯃꯄꯥꯟ ꯅꯨꯡꯕꯥꯟ ꯀꯌꯥ ꯊꯣꯛꯎꯅꯨ꯫ ꯅꯨꯃꯤꯗꯥꯡ ꯃꯤꯅ ꯀꯧꯔꯤ ꯀꯥꯏꯅ ꯃꯤ ꯃꯁꯛ ꯈꯪꯗꯅ ꯍꯦꯛꯇ ꯊꯣꯛ ꯂꯥꯎꯎꯅꯨ꯫ ꯅꯍꯥꯟꯗꯣ ꯅꯈꯣꯏ ꯇꯥꯗꯅ ꯊꯕꯛ ꯍꯜꯂꯛꯄ ꯃꯇꯝ ꯑꯗꯨꯗ ꯃꯝꯁꯨ ꯃꯝꯃꯦ, ꯊꯣꯡꯒꯥꯟꯗꯒꯤ ꯅꯈꯣꯏ ꯇꯥꯗ ꯃꯥꯟꯕ ꯑꯃ ꯀꯧꯔꯛꯄꯗꯨꯗ ꯑꯩꯅ ꯃꯄꯥꯟꯗ ꯊꯣꯛꯑꯒ ꯃꯥ ꯍꯜꯂꯛꯑꯦ ꯍꯥꯏꯗꯅ ꯊꯣꯛꯎꯕꯗꯨꯗ ꯑꯩꯈꯣꯏ ꯃꯦꯔꯥꯖꯥꯎ ꯃꯥꯟꯕ ꯑꯃ ꯊꯣꯡꯒꯥꯟꯗ ꯂꯦꯞꯄꯝꯃꯤ꯫ ꯑꯗꯨꯒ ꯁꯨꯝ ꯑꯋꯥꯡ ꯄꯥꯡꯅ ꯆꯠꯈꯤ" ꯍꯥꯏꯗꯅ ꯏꯃꯥꯗ ꯋꯥꯔꯤ ꯇꯝꯃꯝꯃꯤ꯫ ꯏꯃꯥꯁꯨ ꯋꯥꯔꯤꯗꯣ ꯇꯥꯗꯤ ꯇꯥꯔꯒ ꯀꯌꯥ ꯂꯨꯝꯅ ꯂꯧꯁꯜꯂꯝꯗꯦ꯫ ꯃꯔꯝꯗꯤ ꯕꯕꯥ ꯂꯩꯈꯤꯗꯕꯒꯤ ꯋꯥꯈꯜꯗ ꯏꯃꯥꯗꯤ ꯑꯗꯨꯒꯨꯝꯕꯗꯣ ꯑꯃꯠꯇ ꯈꯟꯕ ꯅꯠꯇ꯭ꯔꯦ꯫ ꯃꯥꯒꯤ ꯃꯃꯪ ꯃꯍꯥꯗ ꯕꯕꯥꯁꯤꯅ ꯂꯥꯛꯇꯨꯅ "ꯆꯠꯂꯁꯤ, ꯆꯠꯂꯁꯤ" ꯍꯥꯏꯗꯅ ꯇꯠꯇꯅ ꯀꯧꯕ ꯍꯧꯔꯛꯈꯤ꯫ ꯅꯨꯃꯤꯠꯇꯨꯗꯤ ꯑꯩꯁꯨ ꯇꯨꯝꯕꯁꯦ ꯁꯨꯛꯌꯥ ꯌꯥꯔꯝꯗꯦ꯫ ꯑꯍꯤꯡ ꯅꯣꯡꯌꯥꯏ ꯑꯗꯨꯗ ꯑꯩꯈꯣꯏꯒꯤ ꯄꯨꯈ꯭ꯔꯤ ꯂꯩꯔꯤꯕ ꯑꯗꯣꯝꯗ ꯃꯤ ꯈꯔ ꯏꯔꯣꯏꯕ ꯃꯈꯣꯟꯁꯦ ꯑꯩꯅ ꯇꯥꯔꯝꯃꯤ꯫ ꯑꯗꯨꯒ ꯁꯨꯃꯥꯡꯗꯒꯤꯁꯨ ꯕꯕꯥꯅ ꯀꯧꯔꯛꯄꯒꯨꯝ ꯈꯣꯟꯖꯦꯜ ꯑꯃꯁꯨ ꯇꯥꯔꯝꯃꯤ꯫ ꯃꯁꯤꯗ ꯅꯠꯇꯅ ꯃꯥꯡꯒꯣꯜꯂꯣꯝꯗꯁꯨ ꯕꯕꯥꯅ ꯍꯤꯡꯂꯤꯉꯩ ꯆꯩꯁꯨ ꯁꯨꯔꯒ ꯆꯠꯄꯗꯣ ꯑꯗꯨꯃꯥꯏꯅ ꯀꯣꯛ ꯀꯣꯛ ꯆꯠꯄ ꯃꯈꯣꯟꯁꯦ ꯑꯩꯅ ꯁꯨꯝ ꯇꯥꯁꯜꯂꯛꯄꯗꯒꯤ ꯑꯩꯁꯦ ꯀꯤꯖꯗꯅ ꯗꯗꯥꯗ ꯀꯔꯤꯃꯠꯇ ꯍꯥꯏꯔꯝꯗꯦ꯫ ꯑꯩꯁꯦ ꯇꯞꯅ ꯐꯃꯨꯡꯗꯒꯤ ꯍꯧꯒꯠꯂꯒ ꯏꯃꯥꯒꯤ ꯃꯅꯥꯛꯇ ꯆꯪꯉꯝꯃꯤ꯫ ꯏꯃꯥꯁꯨ ꯇꯨꯝꯊꯔꯒ ꯂꯩꯔꯝꯃꯤ꯫ ꯑꯩꯅ ꯀꯥꯡꯈꯟ ꯍꯥꯏꯗꯣꯛꯑꯒ ꯏꯃꯥꯒꯤ ꯃꯅꯥꯛꯇ ꯆꯪꯉꯛꯄꯗꯨꯗ ꯏꯃꯥꯅ "ꯏꯕꯨꯡꯉꯣ, ꯀꯩꯗꯧꯔꯒꯦ, ꯇꯨꯝꯕ ꯌꯥꯗ꯭ꯔꯕꯣ?" ꯍꯪꯉꯛꯏ꯫ ꯑꯩꯅ ꯑꯃꯨꯛ "ꯏꯃꯥ, ꯃꯄꯥꯟꯗꯒꯤ ꯕꯕꯥꯒꯤ ꯃꯈꯣꯟ ꯌꯥꯝꯅ ꯇꯥꯏ, ꯑꯩ ꯇꯨꯝꯕ ꯌꯥꯗ꯭ꯔꯦ" ꯍꯥꯏꯔꯝꯃꯦ꯫ ꯏꯃꯥꯅ ꯑꯃꯨꯛ "ꯑꯗꯣ ꯗꯗꯥꯗꯤ ꯇꯨꯝꯍꯧꯔꯤꯕꯣ?" ꯍꯪꯉꯛꯏ꯫ ꯑꯩꯅ ꯑꯃꯨꯛ "ꯗꯗꯥꯗꯤ ꯇꯨꯝꯍꯧꯔꯤ꯫ ꯑꯗꯣ ꯏꯃꯥ, ꯑꯩ ꯇꯨꯝꯊꯕ ꯀꯤꯖꯔꯦ" ꯍꯥꯏꯔꯝꯃꯦ꯫ ꯏꯃꯥꯅ ꯑꯃꯨꯛ "ꯐꯔꯦ, ꯐꯔꯦ, ꯑꯗꯨꯗꯤ ꯂꯥꯛꯑꯣ, ꯏꯃꯥꯒ ꯇꯨꯝꯃꯁꯤ꯫ ꯀꯔꯤꯁꯨ ꯇꯧꯔꯣꯏꯗ, ꯏꯃꯥ ꯂꯩꯔꯤꯁꯤꯗꯤ" ꯍꯥꯏꯗꯅ ꯑꯩꯁꯦ ꯏꯃꯥꯒ ꯑꯃꯨꯛ ꯇꯨꯝꯃꯤꯟꯅꯔꯝꯃꯤ꯫ ꯏꯃꯥꯒꯤ ꯃꯅꯥꯛꯇ ꯇꯨꯝꯒꯦ ꯍꯥꯏꯗꯅ ꯍꯤꯞꯊꯕ ꯍꯦꯛ ꯍꯧꯔꯛꯄꯒ ꯃꯄꯥꯟꯗ ꯕꯕꯥꯒꯤ ꯈꯣꯟꯖꯦꯜꯗ ꯏꯃꯥꯒꯤ ꯃꯃꯤꯡꯁꯦ ꯑꯃꯨꯛ ꯀꯧꯔꯛꯏ꯫ ꯍꯟꯗꯛꯇꯤ ꯏꯃꯥꯁꯨ ꯃꯁꯥꯗ ꯏꯐꯤꯡ ꯐꯤꯡ, "ꯀꯔꯤꯅꯣ ꯁꯤꯗꯤ?" ꯍꯥꯏꯗꯅ ꯉꯥꯏꯍꯥꯛ ꯐꯃꯨꯡꯗ ꯐꯝꯃꯒ ꯏꯃꯥꯁꯤ ꯇꯨꯃꯤꯟꯅ ꯂꯩ꯫ ꯑꯩꯁꯨ ꯍꯤꯞꯄꯒ ꯃꯤꯠꯁꯦ ꯄꯥꯡꯉꯒ ꯑꯗꯨꯝ ꯂꯩꯔꯝꯃꯦ꯫ ꯕꯕꯥꯅ ꯂꯩꯔꯝꯕ ꯀꯥ ꯑꯗꯣꯝꯗꯒꯤꯁꯨ ꯑꯃꯨꯛ ꯕꯕꯥꯅ ꯂꯣꯛ ꯈꯨꯕꯒꯤ ꯃꯑꯣꯡꯗ ꯈꯣꯟꯖꯦꯜ ꯈꯔꯁꯨ ꯑꯃꯨꯛ ꯇꯥꯔꯝꯃꯤ꯫ ꯑꯉꯛꯄꯅꯤ ꯅꯨꯃꯤꯠꯇꯨꯗ ꯑꯩꯈꯣꯏꯒꯤ ꯏꯃꯨꯡ ꯑꯁꯤꯗ ꯇꯧꯔꯛꯏꯕꯗꯨ꯫ ꯗꯗꯥꯁꯦ ꯃꯥꯅ ꯃꯤꯀꯞ ꯊꯣꯔꯛꯄꯗ ꯑꯩ ꯂꯩꯔꯝꯗꯕꯗꯨꯗ ꯄꯥꯈꯠ ꯄꯥꯈꯠ "ꯏꯃꯥ, ꯑꯩꯈꯣꯏ ꯅꯅꯥꯎꯗꯤ?" ꯍꯥꯏꯗꯅ ꯆꯪꯉꯛꯏ꯫ ꯏꯃꯥꯅꯁꯨ "ꯑꯩꯒꯤ ꯅꯥꯛꯇ ꯇꯨꯝꯂꯤ, ꯑꯗꯣ ꯅꯪ ꯁꯤꯗ ꯑꯃꯨꯛꯇ ꯂꯥꯛꯑꯣ" ꯍꯥꯏꯗꯅ ꯗꯗꯥꯁꯦ ꯀꯧꯔꯒ ꯐꯃꯨꯡꯗ ꯃꯥꯁꯨ ꯐꯝꯍꯜꯂꯝꯃꯤ꯫ ꯗꯗꯥꯅꯁꯨ ꯃꯥꯗꯤ ꯀꯔꯝ ꯀꯥꯟꯗ ꯆꯠꯂꯝꯃꯤꯕ ꯍꯥꯏꯔꯝꯃꯤ꯫ ꯏꯃꯥꯅ ꯑꯃꯨꯛ "ꯍꯧꯖꯤꯛꯇ ꯂꯥꯛꯇ ꯉꯥꯏꯔꯤ, ꯃꯥ ꯀꯤꯔꯦ" ꯍꯥꯏꯗꯅ, "ꯑꯗꯣ ꯏꯕꯨꯡꯉꯣ, ꯅꯪ ꯃꯈꯣꯟ ꯈꯔ ꯇꯥꯕ꯭ꯔꯥ ꯌꯦꯡꯉꯣ" ꯍꯥꯏꯔꯝꯃꯤ꯫ ꯗꯗꯥꯁꯨ "ꯀꯩ ꯃꯈꯣꯟꯅꯣ ꯏꯃꯥ?" ꯍꯪꯉꯛꯏ꯫ ꯏꯃꯥꯅ ꯑꯃꯨꯛ "ꯁꯨꯝ ꯉꯥꯏꯍꯥꯛ ꯋꯥ ꯉꯥꯡꯗꯕꯤ ꯇꯨꯃꯤꯟꯅ ꯇꯥꯎ" ꯍꯥꯏꯔꯝꯃꯤ꯫ ꯃꯇꯝ ꯑꯗꯨꯗ ꯃꯄꯥꯟꯗ ꯃꯤ ꯑꯃꯅ ꯏꯁꯩ ꯉꯪꯕ ꯃꯈꯣꯟꯁꯤ ꯇꯥꯔꯝꯃꯤ꯫ ꯃꯗꯨꯗ ꯗꯗꯥꯅꯗꯤ ꯕꯕꯥꯅ ꯊꯥꯏꯅ ꯆꯥꯛ ꯇꯣꯛꯑꯒ ꯄꯣꯊꯥꯕꯗ ꯍꯦꯛ ꯍꯦꯛ ꯉꯪꯕ ꯏꯁꯩꯗꯣ ꯑꯗꯨꯃꯥꯏꯅ ꯇꯧꯏ ꯍꯥꯏꯔꯛꯏ꯫ ꯏꯃꯥꯅꯁꯨ ꯑꯃꯨꯛ "ꯍꯣꯏ ꯏꯕꯨꯡꯉꯣ, ꯑꯃꯕꯨ ꯑꯣꯏꯔꯣ ꯑꯃꯕꯨ ꯑꯣꯏꯔꯣ, ꯏꯃꯨꯡ ꯑꯁꯤꯗꯤ ꯌꯥꯝꯅ ꯇꯝꯅꯔꯦ꯫ ꯃꯥꯏꯕꯗꯨꯅ ꯍꯥꯏꯔꯝꯕꯗꯨ ꯃꯗꯨꯃꯛ ꯊꯣꯛꯂꯔꯦ꯫ ꯁꯤꯕꯨ ꯐꯔꯛꯈꯤꯗ꯭ꯔꯣ?" ꯍꯥꯏꯔꯝꯃꯤ꯫ ꯗꯗꯥꯅ ꯑꯃꯨꯛ "ꯏꯃꯥ, ꯀꯔꯤꯁꯨ ꯀꯥ ꯍꯦꯟꯅ ꯈꯟꯖꯜꯂꯨꯅꯨꯗ꯫ ꯕꯕꯥꯒꯤ ꯁꯣꯔꯥꯠ ꯂꯣꯏꯈ꯭ꯔꯒꯗꯤ ꯀꯔꯤꯁꯨ ꯇꯧꯔꯔꯣꯏ꯫ ꯑꯩꯒꯤ ꯃꯪꯗꯁꯨ ꯕꯕꯥꯁꯦ ꯇꯣꯏꯅ ꯂꯥꯛꯑꯒ ꯑꯩꯁꯦ ꯃꯥꯅ ꯆꯠꯈ꯭ꯔꯁꯤꯗ ꯍꯥꯏ ꯍꯥꯏꯔꯝꯃꯤ꯫ ꯗꯗꯥꯅ ꯑꯗꯨꯝꯅ ꯍꯥꯏꯔꯛꯄꯗꯨꯗ ꯏꯃꯥꯁꯦ ꯁꯨꯠ ꯁꯨꯠ ꯆꯤꯡꯉꯒ ꯀꯞꯄꯛꯏ꯫ ꯅꯨꯃꯤꯠꯇꯨꯃ ꯑꯗꯨꯃꯥꯏꯅ ꯁꯨꯝ ꯕꯕꯥꯒꯤ ꯀꯥꯗꯒꯤ ꯈꯔ, ꯃꯄꯥꯟꯗꯒꯤ ꯈꯔ ꯁꯨꯝ ꯇꯝꯅꯔꯒ ꯂꯩꯔꯝꯃꯤ꯫ ꯅꯣꯡꯍꯦꯛ ꯉꯥꯟꯕꯒ ꯅꯍꯥꯟꯒꯤ ꯏꯅꯦꯗꯨ ꯃꯗꯨ ꯅꯠꯇꯕ, ꯑꯩꯈꯣꯏꯒꯤ ꯃꯃꯥꯡ ꯊꯪꯕꯗ ꯂꯩꯕ ꯏꯟꯗꯣꯝꯆꯥ ꯑꯃꯅ ꯑꯩꯈꯣꯏꯒꯤꯗ ꯂꯥꯛꯑꯒ ꯁꯨꯝꯅ ꯍꯥꯏꯔꯛꯏ, "ꯏꯆꯦ, ꯉꯔꯥꯡꯁꯦ ꯑꯩꯅ ꯃꯄꯥꯟ ꯊꯣꯛꯎꯕꯗ ꯅꯈꯣꯏ ꯁꯨꯃꯥꯡꯗ ꯀꯅꯥꯅꯣ ꯈꯪꯗꯦ ꯊꯣꯡꯒꯥꯗ ꯃꯤ ꯈꯔ ꯂꯦꯞꯄꯒ ꯂꯩꯕ ꯎꯏ꯫ ꯃꯗꯨꯗ ꯑꯩꯅ ꯑꯩꯒꯤ ꯅꯨꯄꯥꯗꯁꯨ ꯍꯥꯏꯕꯅꯦ, ꯏꯆꯦ ꯏꯕꯦꯝꯆꯥ ꯍꯣꯏꯒꯤ ꯁꯨꯃꯥꯡꯗ ꯄꯨꯡꯁꯨ ꯊꯦꯡꯉꯦ, ꯃꯤ ꯈꯔ ꯂꯩꯕ ꯎꯏ, ꯀꯅꯥ ꯀꯅꯥꯅꯣ ꯑꯁꯤꯕꯨ ꯍꯪꯕꯅꯦ꯫ ꯑꯩꯒꯤ ꯅꯨꯄꯥꯅꯁꯨ ꯀꯅꯥꯅꯣ ꯈꯪꯗꯦ ꯂꯥꯎꯕ ꯃꯅꯨꯡꯗ ꯆꯪꯉꯣ ꯍꯥꯏꯔꯛꯏ꯫ ꯑꯗꯣ ꯉꯔꯥꯡ ꯑꯊꯦꯡꯕꯗ ꯅꯈꯣꯏꯒꯤꯗ ꯀꯅꯥ ꯀꯅꯥ ꯂꯥꯛꯀꯦ ꯍꯪꯉꯛꯏ꯫" ꯃꯗꯨꯗ ꯏꯃꯥꯅ ꯑꯁꯨꯝꯅ ꯈꯨꯝꯃꯤ, "ꯇꯣꯝꯕꯤ, ꯑꯩꯈꯣꯏꯁꯨ ꯈꯪꯗꯦ, ꯑꯗꯣ ꯅꯪꯁꯨ ꯑꯃꯝ ꯑꯊꯦꯡꯗꯤ ꯃꯩ ꯑꯃ ꯂꯣꯏꯅꯔꯒ ꯊꯣꯛꯑꯣ꯫ ꯍꯧꯖꯤꯛꯁꯦ ꯀꯔꯤꯅꯣꯃ ꯏꯇꯧ ꯇꯧꯔꯕꯅꯤ" ꯍꯥꯏꯔꯝꯃꯦ꯫ ꯏꯟꯗꯣꯝꯆꯥ ꯑꯗꯨꯅ ꯑꯃꯨꯛ, "ꯑꯗꯣ ꯏꯆꯦ, ꯍꯥꯏꯒꯨꯝꯅ ꯑꯁꯤꯒꯤ ꯂꯩꯔꯛ ꯃꯇꯣꯟꯒꯤ ꯕꯣꯔꯣꯏ ꯄꯥꯝꯕꯤ ꯃꯈꯣꯡ ꯑꯁꯥꯏꯗ ꯅꯨꯄꯤ ꯑꯃ ꯍꯟꯗꯛꯁꯤ ꯃꯌꯥꯝꯅ ꯊꯣꯛꯑꯦ ꯊꯣꯛꯑꯦ ꯍꯥꯏꯅꯩ꯫ ꯑꯁꯥꯏꯁꯤꯕꯨ ꯑꯩꯈꯣꯏꯅ ꯃꯐꯝ ꯑꯁꯤꯗ ꯌꯨꯝ ꯄꯥꯜꯂꯛꯇ꯭ꯔꯤꯉꯩ ꯀꯃꯥꯏꯅ ꯂꯩꯔꯝꯒꯦ?" ꯍꯪꯉꯝꯃꯤ꯫ ꯏꯃꯥꯅ ꯑꯃꯨꯛ, "ꯇꯣꯝꯕꯤ, ꯑꯁꯥꯏꯁꯤꯗ ꯊꯥꯏꯅ ꯅꯨꯄꯤ ꯑꯃ ꯂꯩꯈꯤꯗꯦ ꯍꯥꯏ꯫ ꯈꯪꯗꯦ, ꯑꯁꯥꯏ ꯃꯐꯝꯁꯦ ꯑꯩꯈꯣꯏꯅ ꯍꯦꯛ ꯂꯥꯛꯄꯗꯒꯤꯁꯨ ꯁꯨꯃꯥꯏꯅ ꯑꯗꯨꯝ ꯇꯧꯔꯛꯑꯦ" ꯍꯥꯏꯔꯝꯃꯤ꯫ ꯉꯥꯏꯍꯥꯛ ꯋꯥꯔꯤ ꯁꯥꯟꯅꯔꯝꯃꯒ ꯏꯟꯗꯣꯝꯆꯥ ꯑꯗꯨꯁꯨ ꯃꯌꯨꯝꯗ ꯍꯟꯈꯤ꯫ ꯏꯟꯗꯣꯝꯆꯥꯗꯨ ꯍꯦꯛ ꯍꯟꯈꯤꯕꯒ ꯏꯃꯥꯗ ꯑꯩꯅ, "ꯏꯃꯥ, ꯏꯟꯗꯣꯝꯆꯥꯗ ꯉꯔꯥꯡ ꯊꯦꯡꯉꯀꯥꯟ ꯑꯩꯈꯣꯏ ꯁꯨꯃꯥꯡꯗ ꯃꯤ ꯈꯔ ꯂꯦꯞꯄ ꯎꯏ ꯍꯥꯏꯔꯤꯗꯣ, ꯑꯗꯨ ꯃꯤ ꯑꯣꯏꯔꯝꯃꯣꯏꯀꯣ ꯏꯃꯥ?" ꯍꯥꯏꯔꯝꯃꯤ꯫ ꯏꯃꯥꯅ ꯑꯃꯨꯛ, "ꯏꯕꯨꯡꯉꯣ, ꯀꯔꯤꯁꯨ ꯑꯣꯏꯔꯝꯃꯣꯏꯁꯦ, ꯇꯣꯛꯑꯣ, ꯑꯗꯨꯒꯨꯝꯕ ꯋꯥꯔꯤꯗꯣ ꯁꯥꯕ ꯍꯧꯅꯗꯦ" ꯍꯥꯏꯔꯛꯏ꯫ ꯑꯁꯨꯝꯅ ꯋꯥꯅ ꯑꯀꯤꯕ ꯀꯌꯥꯁꯦ ꯈꯥꯡꯉꯛꯑꯕ ꯃꯇꯨꯡ ꯕꯕꯥꯒꯤ ꯁꯣꯔꯥꯠꯁꯨ ꯎꯆꯤꯟ ꯅꯥꯆꯤꯟ ꯌꯧꯁꯤꯜꯂꯛꯈꯤ꯫ ꯍꯌꯦꯡ ꯁꯣꯔꯥꯠꯅꯤ ꯍꯥꯏꯕ ꯉꯁꯤꯒꯨꯝꯕ ꯅꯨꯃꯤꯠꯁꯤꯗ ꯏꯃꯥꯅ ꯗꯗꯥꯗ ꯑꯁꯨꯝꯅ ꯍꯥꯏꯔꯝꯃꯤ, "ꯏꯕꯨꯡꯉꯣ, ꯍꯌꯦꯡꯗꯤ ꯁꯣꯔꯥꯠꯅꯤ, ꯑꯗꯨꯅ ꯉꯁꯤꯒꯤ ꯑꯍꯤꯡꯁꯦ ꯀꯔꯤꯒꯨꯝꯕ ꯈꯔꯗꯤ ꯇꯧꯔꯛꯀꯗꯕ ꯃꯥꯜꯂꯤ꯫ ꯑꯗꯨꯅ ꯅꯪꯁꯨ ꯅꯁꯨꯡ ꯅꯃꯥꯟꯅꯕ ꯈꯔ ꯍꯧꯔꯨꯆꯣ꯫ ꯉꯁꯤꯁꯦ ꯌꯨꯝ ꯑꯁꯤꯗ ꯃꯤ ꯈꯔ ꯑꯍꯤꯡ ꯂꯦꯛꯍꯟꯁꯤ" ꯍꯥꯏꯔꯝꯃꯤ꯫ ꯃꯗꯨꯗ ꯗꯗꯥꯅꯁꯨ, "ꯍꯣꯏ ꯏꯃꯥ, ꯑꯩ ꯏꯃꯥꯟꯅꯕ ꯈꯔ ꯀꯧꯔꯨꯈꯤꯒꯦ" ꯍꯥꯏꯔꯝꯃꯤ꯫ ꯏꯃꯥꯅꯁꯨ ꯏꯟꯗꯣꯝꯆꯥ ꯍꯣꯏ ꯏꯃꯥꯕꯣꯛ ꯍꯣꯏꯁꯨ ꯂꯣꯏꯅ ꯀꯧꯔꯒ ꯅꯨꯃꯤꯠꯇꯣ ꯑꯍꯤꯡ ꯂꯦꯛꯍꯜꯂꯝꯃꯤ꯫ ꯗꯗꯥꯒꯤ ꯃꯃꯥꯟꯅꯕ ꯈꯔꯁꯨ ꯑꯩꯈꯣꯏꯒꯤꯗ ꯑꯍꯤꯡ ꯂꯦꯛꯄ ꯂꯥꯛꯄꯤꯔꯝꯃꯤ꯫ ꯄꯨꯟꯅ ꯃꯌꯥꯝꯁꯦ ꯍꯌꯦꯡ ꯁꯣꯔꯥꯠꯀꯤꯗꯃꯛ ꯅꯨꯃꯤꯗꯥꯡꯁꯤꯗ ꯃꯄꯥꯟꯗ ꯈꯔ ꯇꯨꯝ, ꯌꯨꯝ ꯃꯅꯨꯡꯗ ꯈꯔ ꯇꯨꯝ ꯇꯧꯗꯨꯅ ꯂꯩꯔꯝꯃꯤ꯫ ꯅꯣꯡꯉꯥꯜꯂꯝꯗꯥꯏ ꯃꯇꯝꯁꯤꯗ ꯑꯩꯈꯣꯏ ꯊꯣꯡꯒꯥꯟꯗ ꯏꯃꯥꯕꯣꯛꯅ ꯃꯨꯁꯨꯛ ꯃꯨꯁꯨꯛ ꯃꯨꯕ ꯃꯤ ꯈꯔ ꯃꯔꯤ ꯃꯔꯤ ꯆꯪꯉꯛꯄꯗꯧꯅ ꯏꯃꯥꯕꯣꯛꯀꯤ ꯃꯃꯤꯠꯇ ꯎꯔꯝꯃꯤ꯫ ꯏꯃꯥꯕꯣꯛꯅ ꯃꯗꯨꯗ ꯈꯜꯂꯤꯕꯅ, ꯂꯩꯀꯥꯏꯒꯤ ꯃꯤ ꯑꯣꯏꯔꯕꯣꯏ ꯅꯤꯡꯉꯝꯃꯤ꯫ ꯃꯗꯨꯗ ꯏꯃꯥꯕꯣꯛꯁꯨ ꯀꯅꯥꯅꯣ ꯍꯥꯏꯗꯅ ꯍꯧꯒꯠꯂꯒ ꯌꯦꯡꯉꯨꯕꯗ ꯃꯤꯑꯣꯏꯁꯤꯡ ꯑꯗꯨ ꯑꯩꯈꯣꯏꯒꯤ ꯌꯦꯅꯈꯥꯔꯣꯝꯗ ꯁꯨꯝ ꯃꯃꯤ ꯁꯥꯃꯤ ꯇꯞꯅ ꯇꯞꯅ ꯆꯪꯈꯤ ꯍꯥꯏ꯫ ꯉꯥꯏꯍꯥꯛꯀꯤ ꯃꯇꯨꯡ ꯑꯩꯈꯣꯏ ꯏꯃꯥꯕꯣꯛꯁꯦ ꯕꯣꯝ ꯂꯥꯎꯅ ꯇꯨꯈꯤꯕꯗꯒꯤ ꯗꯗꯥꯒꯤ ꯃꯃꯥꯟꯅꯕꯁꯤꯡ ꯑꯗꯨꯅ ꯎꯔꯛꯈꯤ꯫ ꯃꯗꯨꯗ ꯃꯌꯥꯝ ꯆꯪꯗꯅ ꯏꯃꯥꯕꯣꯛꯁꯦ ꯂꯥꯛꯅꯔꯝꯃꯤ꯫ ꯀꯣꯟꯅꯕꯨꯗꯤ ꯏꯃꯥꯕꯣꯛꯁꯦ ꯒ꯭ꯌꯥꯟ ꯇꯞꯅ ꯇꯞꯅ ꯂꯥꯛꯈꯤ꯫ ꯃꯇꯧ ꯑꯁꯨꯝꯅ ꯕꯕꯥꯒꯤ ꯁꯣꯔꯥꯠꯁꯤ ꯅꯤꯡꯊꯤꯖꯅ ꯄꯥꯡꯊꯣꯛꯑꯝꯃꯤ꯫ ꯕꯕꯥꯒꯤ ꯁꯣꯔꯥꯠ ꯁꯣꯟꯕ ꯂꯣꯏꯈ꯭ꯔꯒ ꯅꯨꯃꯤꯠꯇꯨꯗꯤ ꯗꯗꯥꯅ ꯃꯃꯥꯟꯅꯕꯁꯤꯡ ꯑꯗꯨ ꯊꯤꯟꯗꯣꯛꯄ ꯃꯈꯣꯏ ꯃꯁꯦꯟ ꯊꯣꯛꯃꯤꯟꯅꯈꯤ꯫ ꯑꯗꯨꯒ ꯗꯗꯥꯁꯦ ꯃꯈꯣꯏꯒꯤ ꯍꯥꯟꯅ ꯒꯟꯖꯥ ꯊꯛꯐꯝ ꯑꯗꯣꯝꯗꯁꯨ ꯆꯪꯉꯒ ꯒꯟꯖꯥ ꯈꯔꯁꯨ ꯊꯛꯂꯛꯄꯖꯥꯠꯅꯤ꯫ ꯗꯗꯥꯅ ꯌꯨꯝꯗ ꯆꯪꯉꯛꯄꯗ ꯑꯩꯈꯣꯏ ꯊꯣꯡꯒꯥꯟ ꯃꯄꯥꯗ ꯑꯉꯧꯕ ꯐꯤ ꯉꯥꯛꯇ ꯏꯟꯕ ꯃꯤꯑꯣꯏ ꯑꯃꯒ ꯑꯃꯨꯕ ꯉꯥꯛꯇ ꯏꯟꯕ ꯅꯨꯄꯥ ꯑꯃꯒ ꯃꯔꯨꯡ ꯃꯔꯨꯡ ꯉꯥꯡꯈꯠꯅꯔꯒ ꯂꯩꯔꯝꯕꯗꯨ ꯊꯦꯡꯅꯈꯤ꯫ ꯃꯗꯨꯗ ꯗꯗꯥꯅ ꯃꯅꯥꯛ ꯑꯗꯥꯏꯗ ꯌꯧꯁꯜꯂꯛꯄꯗ ꯑꯅꯤꯗꯨ ꯑꯗꯨꯝ ꯃꯥꯡꯈꯤ꯫ ꯗꯗꯥꯁꯨ ꯄꯥꯈꯠꯇꯅ ꯏꯃꯨꯡꯗ ꯄ꯭ꯔꯞ ꯄ꯭ꯔꯞ ꯆꯪꯉꯛꯑꯒ ꯏꯃꯥꯗ ꯋꯥꯔꯤꯗꯨ ꯇꯝꯃꯝꯃꯤ꯫ "ꯏꯃꯥ, ꯁꯣꯔꯥꯠ ꯁꯣꯟꯈ꯭ꯔꯒꯁꯨ ꯀꯔꯤꯁꯨ ꯀꯥꯟꯅꯗꯦ꯫ ꯍꯧꯖꯤꯛ ꯑꯩꯈꯣꯏ ꯊꯣꯡꯒꯥꯟꯗ ꯀꯩꯅꯣꯝꯃ ꯈꯔ ꯑꯃꯨꯛ ꯊꯦꯡꯅꯔꯛꯑꯦ" ꯍꯥꯏꯔꯝꯃꯤ꯫ ꯃꯗꯨꯗ ꯏꯃꯥꯅ, "ꯏꯕꯨꯡꯉꯣ, ꯉꯁꯤꯗꯤ ꯂꯣꯏꯈꯤꯕꯗ ꯉꯥꯏꯔꯤ꯫ ꯍꯌꯦꯡ ꯐꯥꯎꯇꯪ ꯌꯦꯡꯁꯤ꯫ ꯑꯣꯖꯥ ꯃꯥꯏꯕꯗꯣ ꯍꯌꯦꯡ ꯂꯥꯛꯀꯅꯤ ꯍꯥꯏꯕꯅꯤ" ꯍꯥꯏꯔꯝꯃꯤ꯫ ꯅꯣꯡ ꯍꯦꯛ ꯉꯥꯟꯕꯒ ꯃꯥꯏꯕ ꯑꯗꯨꯁꯨ ꯑꯩꯈꯣꯏꯒꯤꯗ ꯂꯥꯛꯄꯤꯔꯝꯃꯤ꯫ ꯑꯗꯨꯒ ꯏꯃꯥꯗ ꯀꯔꯤ ꯀꯔꯤ ꯅꯨꯡꯉꯥꯏꯇꯕ ꯂꯩꯔꯤꯒꯦ ꯍꯪꯉꯝꯃꯤ꯫ ꯃꯗꯨꯗ ꯏꯃꯥꯅ, "ꯑꯣꯖꯥ ꯃꯥꯏꯕ, ꯉꯔꯥꯡ ꯏꯆꯥꯅꯨꯄꯥꯅ ꯃꯃꯥꯟꯅꯕ ꯈꯔ ꯊꯤꯟꯗꯣꯛꯎꯔꯒ ꯌꯨꯝꯗ ꯆꯪꯉꯛꯄꯗ ꯑꯃꯨꯕ ꯑꯃꯒ ꯑꯉꯧꯕ ꯑꯃꯒ ꯉꯥꯡꯈꯠꯅꯔꯒ ꯂꯩꯔꯝꯕꯗꯧꯅ ꯊꯣꯡꯒꯥꯟ ꯃꯄꯥꯗ ꯊꯦꯡꯅꯩ" ꯍꯥꯏ꯫ ꯃꯗꯨꯗ ꯑꯉꯥꯡ ꯑꯁꯤꯁꯨ ꯅꯨꯡꯉꯥꯏꯇ꯭ꯔꯕ ꯃꯥꯜꯂꯤ꯫ ꯏꯃꯥ ꯕꯕꯥꯒꯤ ꯁꯣꯔꯥꯠ ꯁꯣꯟꯈ꯭ꯔꯒꯁꯨ ꯀꯔꯤꯃꯠꯇ ꯀꯥꯟꯅꯗ꯭ꯔꯦ ꯍꯥꯏꯗꯅ ꯑꯩꯉꯣꯟꯗ ꯋꯥꯔꯤ ꯇꯧꯔꯛꯏ꯫ ꯃꯗꯨꯗ ꯑꯩꯅꯗꯤ ꯍꯌꯦꯡ ꯑꯣꯖꯥ ꯃꯥꯏꯕ ꯂꯥꯛꯀꯅꯤ, ꯑꯗꯨꯒ ꯇꯥꯟꯅꯔꯁꯤ ꯍꯥꯏꯕꯅꯤ꯫ ꯑꯗꯨꯕꯨ ꯉꯔꯥꯡ ꯏꯆꯥꯅꯨꯄꯥꯅ ꯊꯦꯡꯅꯔꯤꯗꯨ ꯀꯔꯤ ꯑꯣꯏꯗꯣꯔꯤꯕꯅꯣ ꯍꯪꯉꯝꯃꯤ꯫ ꯃꯥꯏꯕꯗꯨꯅ ꯑꯃꯨꯛ ꯑꯁꯨꯝꯅ ꯈꯨꯝꯃꯛꯏ, "ꯃꯗꯨ ꯑꯉꯧꯕ ꯑꯗꯨꯅ ꯑꯐꯕ ꯂꯥꯏ ꯑꯣꯏꯗꯣꯏꯅꯤ, ꯑꯃꯨꯕ ꯑꯗꯨꯅ ꯐꯠꯇꯕ ꯂꯥꯏꯅꯤ꯫ ꯁꯣꯔꯥꯠ ꯂꯣꯏꯈ꯭ꯔꯕꯅꯤꯅ ꯑꯉꯧꯕ ꯂꯥꯏ ꯑꯗꯨꯅ ꯐꯠꯇꯕ ꯑꯃꯨꯕ ꯂꯥꯏ ꯑꯗꯨ ꯆꯠꯂꯁꯤ ꯍꯥꯏꯗꯅ ꯃꯕꯥꯅꯤ ꯇꯛꯅꯔꯒ ꯄꯨꯈ꯭ꯔꯕꯅꯤ, ꯁꯤꯗꯩꯗꯤ ꯀꯔꯤꯁꯨ ꯇꯧꯔꯔꯣꯏ" ꯍꯥꯏꯔꯛꯏ꯫ ꯑꯁꯨꯝꯅ ꯃꯥꯏꯕꯗꯨꯅ ꯍꯥꯏꯕꯤꯔꯝꯕꯗꯒꯤ ꯅꯨꯃꯤꯠꯇꯨꯗꯒꯤ ꯏꯃꯨꯡꯁꯦ ꯀꯔꯤꯁꯨ ꯇꯧꯔꯛꯇ꯭ꯔꯦ꯫ ꯑꯗꯨꯒ ꯕꯣꯔꯣꯏ ꯄꯥꯝꯕꯤ ꯃꯈꯣꯡ ꯑꯗꯨꯗꯗꯤ ꯑꯗꯨꯝ ꯅꯨꯄꯤꯗꯣ ꯑꯗꯨꯝ ꯊꯣꯛꯇꯨꯅ ꯂꯩꯀꯥꯏꯒꯤ ꯃꯤꯅ ꯊꯦꯡꯅ ꯊꯦꯡꯅ ꯑꯋꯥꯕ ꯑꯗꯨꯝ ꯇꯥꯔꯤ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤ ꯊꯥꯒꯠꯂꯛꯄꯗ ꯃꯌꯥꯝ ꯄꯨꯟꯅ ꯑꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯤ꯫